ꯍꯖꯔꯠ ꯎꯃꯔ ꯕꯤꯟ ꯑꯕꯗꯨꯜ ꯑꯖꯤꯖ ꯔꯍꯃꯇꯨꯜꯂꯥꯍꯤ ꯑꯂꯩꯍꯤꯅ ꯅꯨꯡꯇꯤꯒꯤ ꯅꯨꯃꯤꯗꯥꯡꯗ ꯑꯥꯂꯤꯝꯁꯤꯡ ꯄꯨꯜꯍꯜꯂꯕ ꯃꯇꯨꯡꯗ ꯁꯤꯕꯒꯤ, ꯀꯌꯥꯃꯠꯀꯤ ꯑꯃꯁꯨꯡ ꯑꯥꯈꯤꯔꯠꯀꯤ ꯋꯥꯔꯤ ꯂꯤꯍꯜꯂꯝꯃꯤ꯫ ꯃꯗꯨ ꯇꯥꯔꯒ ꯑꯁꯤꯕ ꯃꯥꯡꯗ ꯇꯥꯗꯨꯅ ꯍꯦꯛ ꯂꯩꯔꯕꯒꯨꯝ ꯑꯣ ꯈꯣꯡꯅ ꯀꯞꯂꯝꯃꯤ꯫ ꯅꯨꯄꯤ ꯑꯃꯅ ꯍꯖꯔꯠ ꯑꯥꯏꯁꯥ ꯔꯗꯤꯌꯜꯂꯥꯍꯨ ꯇꯥꯂꯥ ꯑꯟꯍꯥꯒꯤ ꯃꯅꯥꯛꯇ ꯂꯥꯛꯂꯒ ꯍꯥꯏꯈꯤ, "ꯑꯩꯒꯤ ꯊꯃꯣꯏ ꯑꯁꯤ ꯀꯟꯁꯤꯟꯈ꯭ꯔꯦ, ꯃꯤꯅꯨꯡꯁꯤ ꯈꯪꯗ꯭ꯔꯦ꯫" ꯍꯖꯔꯠ ꯑꯥꯏꯁꯥ ꯔꯗꯤꯌꯜꯂꯥꯍꯨ ꯇꯥꯂꯥ ꯑꯟꯍꯥꯅ ꯍꯥꯏꯕꯤꯈꯤ, "ꯁꯤꯕꯒꯤ ꯋꯥꯈꯜ ꯇꯠꯇꯅ ꯈꯜꯂꯨ, ꯑꯗꯨ ꯑꯣꯏꯔꯕꯗꯤ ꯑꯀꯟꯕ ꯊꯃꯣꯏ ꯑꯗꯨ ꯊꯣꯊꯔꯛꯀꯅꯤ꯫" ꯃꯍꯥꯛꯅ ꯄꯥꯎꯇꯥꯛ ꯑꯁꯤꯒꯤ ꯃꯇꯨꯡ ꯏꯟꯅ ꯃꯇꯝ ꯈꯔ ꯇꯧꯖꯔꯕ ꯃꯇꯨꯡꯗ ꯍꯖꯔꯠ ꯑꯥꯏꯁꯥꯕꯨ ꯊꯥꯒꯠꯆꯈꯤ꯫ ꯍꯖꯔꯠ ꯏꯃꯥꯝ ꯒꯖꯥꯂꯤ ꯔꯍꯃꯇꯨꯜꯂꯥꯍꯤ ꯑꯂꯩꯍꯤꯅ ꯍꯥꯏ, ꯁꯤꯕ ꯍꯥꯏꯕ ꯑꯁꯦ ꯌꯥꯝꯅ ꯁꯥꯊꯤꯔꯕ ꯂꯥꯟꯐꯝꯅꯤ꯫ ꯑꯗꯨ ꯃꯤꯌꯥꯝꯅꯗꯤ ꯀꯔꯤꯁꯨ ꯊꯧꯁꯥꯗꯦ꯫ ꯑꯌꯥꯝꯕ ꯃꯇꯝꯗ ꯅꯤꯡꯕ ꯐꯥꯎꯕ ꯅꯤꯡꯁꯤꯡꯅꯗꯦ꯫ ꯀꯔꯤꯒꯨꯝꯕ ꯅꯤꯡꯁꯤꯡꯕ ꯇꯥꯔꯕꯁꯨ ꯆꯤꯟ ꯈꯛꯇꯅ ꯅꯤꯡꯁꯤꯡꯉꯤ, ꯊꯃꯣꯏꯗꯤ ꯑꯇꯣꯞꯄ ꯃꯐꯝꯗ ꯂꯨꯞꯇꯨꯅ ꯂꯩ꯫ ꯃꯔꯝ ꯑꯗꯨꯅ ꯅꯤꯡꯁꯤꯡꯕꯒꯤ ꯀꯥꯟꯅꯕ ꯑꯗꯨ ꯏꯐꯪ ꯐꯪꯗꯦ꯫ ꯑꯗꯨꯅ ꯀꯥꯟꯅꯕ ꯐꯪꯅꯕꯒꯤꯗꯃꯛꯇ ꯁꯤꯈ꯭ꯔꯕ ꯃꯔꯤ ꯃꯇꯥꯁꯤꯡꯒꯤ ꯃꯔꯝꯗ ꯑꯁꯨꯝꯅ ꯈꯟꯒꯗꯕꯅꯤ, ꯃꯗꯨꯗꯤ ꯁꯤꯕ ꯍꯥꯏꯕ ꯑꯁꯤꯅ ꯃꯔꯤ ꯃꯇꯥ ꯑꯃꯁꯨꯡ ꯁꯥꯒꯩꯒꯤ ꯃꯤꯑꯣꯏ ꯀꯌꯥꯒ ꯀꯥꯏꯅꯍꯜꯂꯤ꯫ ꯃꯈꯣꯏꯕꯨ ꯀꯥꯏꯊꯛꯇ ꯂꯣꯡꯅ ꯍꯤꯞꯍꯟꯗꯨꯅ ꯀꯕꯔ ꯇꯝꯅ ꯄꯨꯕꯤꯈ꯭ꯔꯦ꯫ ꯂꯩꯕꯥꯛꯀꯤ ꯃꯅꯨꯡꯗ ꯊꯥꯡꯊꯈ꯭ꯔꯦ꯫ ꯃꯈꯣꯏꯒꯤ ꯐꯖꯔꯕ ꯁꯛꯇꯝꯁꯤꯡ ꯑꯗꯨ ꯄꯠꯍꯟ ꯄꯨꯝꯍꯟꯈ꯭ꯔꯦ꯫ ꯃꯈꯣꯏꯅ ꯇꯧꯖꯔꯝꯕ ꯑꯆꯧꯕ ꯄ꯭ꯂꯥꯟ ꯀꯌꯥ ꯕꯔꯕꯥꯗ ꯇꯥꯈ꯭ꯔꯦ꯫ ꯃꯈꯣꯏꯒꯤ ꯍꯛꯆꯥꯡꯁꯤꯡ ꯑꯗꯨ ꯃꯇꯠ ꯃꯇꯠ ꯇꯠꯂꯝꯂꯒꯅꯤ꯫ ꯃꯆꯥꯁꯤꯡꯕꯨ ꯌꯇꯤꯝ, ꯃꯇꯨꯁꯤꯡꯕꯨ ꯂꯨꯈ꯭ꯔꯥꯕꯤ ꯑꯣꯏꯍꯜꯂꯝꯂꯒ, ꯃꯔꯤ ꯃꯇꯥꯁꯤꯡꯕꯨ ꯀꯞꯍꯜ ꯂꯥꯎꯍꯜꯂꯝꯂꯒ ꯆꯠꯈ꯭ꯔꯦꯗꯣ꯫ ꯃꯈꯣꯏꯒꯤ ꯃꯥꯜꯁꯥꯟ, ꯁꯅꯥ ꯂꯨꯄꯥ, ꯃꯐꯤ ꯃꯔꯣꯜ ꯂꯣꯏꯅꯃꯛ ꯂꯩꯍꯧꯔꯦꯗꯣ꯫ ꯃꯁꯤꯃꯛ ꯅꯣꯡꯃꯗꯤ ꯑꯩꯉꯣꯟꯗꯁꯨ ꯊꯣꯛꯂꯔꯒꯅꯤ꯫ ꯃꯈꯣꯏꯅ ꯃꯤꯌꯥꯝ ꯃꯔꯛꯇ ꯀꯌꯥꯗ ꯀꯟꯅ ꯅꯣꯛꯂꯝ ꯈꯦꯔꯝꯕ ꯑꯗꯨꯕꯨ ꯉꯁꯤꯗꯤ ꯃꯈꯣꯏꯒꯤ ꯃꯤꯆꯤꯛ ꯃꯤꯔꯥꯎꯈꯣꯟ ꯑꯃꯠꯇ ꯇꯥꯈꯤꯗ꯭ꯔꯦ꯫ ꯎꯟ ꯋꯥꯏꯃꯨꯛ ꯆꯤꯛꯈ꯭ꯔꯦ꯫ ꯃꯈꯣꯏꯒꯤ ꯑꯄꯦꯟꯕ ꯑꯣꯏꯖꯔꯝꯕ ꯑꯄꯥꯝ ꯅꯨꯡꯁꯤ ꯀꯌꯥ ꯊꯥꯗꯣꯛꯂꯝꯂꯒ ꯎꯐꯨꯜ ꯃꯔꯛꯇ ꯌꯥꯇꯥꯈ꯭ꯔꯦꯗꯨ꯫ ꯃꯈꯣꯏꯁꯤꯡ ꯑꯗꯨ ꯁꯤꯕꯒꯤ ꯋꯥꯈꯜ ꯐꯥꯎꯕ ꯈꯟꯕ ꯅꯪꯖꯔꯝꯗꯕ ꯃꯤꯁꯤꯡꯅꯤ꯫ ꯑꯗꯨꯕꯨ ꯉꯁꯤꯗꯤ ꯑꯁꯤꯕꯁꯤꯡꯒꯤ ꯃꯔꯛꯇ ꯇꯤꯟꯈ꯭ꯔꯦꯗꯨ꯫ ꯄꯥꯈꯪ ꯂꯩꯁꯥꯕꯤꯅꯤ ꯍꯥꯏꯅ ꯅꯨꯡꯉꯥꯏꯕ ꯋꯥꯈꯜꯗ ꯇꯥꯎꯖꯔꯝꯕꯅꯤ, ꯑꯗꯨꯕꯨ ꯉꯁꯤꯗꯤ ꯃꯈꯣꯏꯕꯨ ꯍꯟꯅ ꯌꯦꯡꯕꯤꯅꯕ ꯀꯅꯥꯁꯨ ꯂꯩꯈꯤꯗ꯭ꯔꯦꯗꯣ꯫ ꯗꯨꯅꯤꯌꯥꯒꯤ ꯀꯔꯕꯥꯔꯁꯤꯡꯗ ꯀꯌꯥ ꯌꯥꯝꯅ ꯃꯊꯧ ꯆꯤꯜꯂꯝꯈ꯭ꯔꯕ, ꯑꯗꯨꯕꯨ ꯉꯁꯤꯗꯤ ꯃꯈꯣꯡ ꯃꯈꯨꯠ ꯃꯆꯤꯟ ꯃꯔꯩ ꯂꯣꯏꯅꯃꯛ ꯇꯣꯉꯥꯟ ꯇꯣꯉꯥꯟ ꯇꯥꯈ꯭ꯔꯦ꯫ ꯃꯁꯤꯃꯛ ꯑꯩꯉꯣꯟꯗꯁꯨ ꯊꯣꯛꯂꯔꯒꯅꯤ꯫ ꯉꯁꯤ ꯑꯩꯅ ꯗꯨꯅꯤꯌꯥꯒꯤ ꯊꯧꯔꯥꯡ ꯃꯌꯥꯝ ꯑꯃ ꯂꯥꯡꯂꯤ, ꯑꯗꯨꯕꯨ ꯍꯌꯦꯡ ꯀꯔꯤ ꯑꯣꯏꯒꯅꯤ ꯍꯥꯏꯕ ꯉꯁꯤꯗꯤ ꯈꯪꯗꯦ꯫ ꯈꯪꯉꯨ, ꯁꯤꯔꯣꯏꯗꯕ ꯂꯩꯇꯦ ꯀꯅꯥꯁꯨ꯫ ꯄꯨꯔꯤ ꯄꯣꯠꯂꯨꯝ ꯆꯍꯤ 100ꯒꯤ ꯈꯪꯗ꯭ꯔꯤ, ꯑꯗꯨꯕꯨ ꯁꯤꯔꯒ ꯑꯣꯏꯔꯨꯒꯅꯤ ꯀꯔꯤ? ꯑꯁꯃꯥꯟꯗ ꯐꯔꯤꯁꯇꯥꯁꯤꯡꯕꯨ ꯇꯣꯉꯥꯟ ꯇꯣꯉꯥꯟꯕ ꯊꯕꯛ ꯀꯌꯥ ꯇꯧꯍꯜꯂꯤ꯫ ꯆꯍꯤ ꯑꯃꯗ ꯊꯣꯛꯂꯒꯗꯕ ꯊꯧꯗꯣꯛ ꯋꯥꯊꯣꯛ ꯈꯨꯗꯤꯡꯃꯛꯀꯤ ꯑꯣꯔꯗꯔ ꯑꯍꯤꯡ ꯑꯃꯗ ꯁꯤꯟꯅꯩ꯫ ꯍꯥꯏꯔꯤꯕ ꯑꯍꯤꯡ ꯑꯁꯤ ꯀꯔꯝꯕ ꯑꯍꯤꯡꯅꯣ ꯍꯥꯏꯕꯒꯤ ꯃꯇꯥꯡꯗꯗꯤ ꯇꯣꯉꯥꯟ ꯇꯣꯉꯥꯟꯕ ꯍꯗꯤꯁꯁꯤꯡ ꯂꯩ꯫ ꯃꯁꯤ ꯂꯩꯂꯇꯨꯜ ꯀꯗꯔꯅꯤ ꯅꯠꯇ꯭ꯔꯒ ꯕꯔꯥꯠꯀꯤ ꯑꯍꯤꯡꯅꯤ ꯍꯥꯏꯔꯤ꯫ ꯑꯃꯕꯨ ꯑꯣꯏꯔꯕꯁꯨ, ꯑꯃꯕꯨ ꯑꯣꯏꯔꯕꯁꯨ, ꯑꯍꯤꯡ ꯑꯗꯨꯗ ꯆꯍꯤ ꯑꯃꯒꯤ ꯃꯅꯨꯡꯗ ꯁꯤꯒꯗꯕ ꯃꯤꯑꯣꯏꯁꯤꯡ ꯑꯗꯨꯒꯤ ꯂꯤꯁ ꯑꯃ ꯐꯔꯤꯁꯇꯥꯁꯤꯡꯗ ꯁꯤꯟꯅꯩ꯫ ꯗꯨꯅꯤꯌꯥꯗ ꯃꯤꯑꯣꯏꯕꯅ ꯅꯨꯡꯉꯥꯏꯊꯣꯛꯇꯨꯅ ꯂꯩꯔꯤ, ꯑꯗꯨꯒ ꯑꯁꯃꯥꯟꯗꯅ ꯃꯍꯥꯛꯀꯤ ꯋꯥꯔꯦꯟ ꯏꯁꯨ ꯇꯧꯔꯤ꯫ ꯑꯁꯤꯒꯨꯝꯕ ꯍꯨꯀꯨꯝ ꯑꯁꯤꯗꯤ ꯋꯥꯆꯠ ꯋꯥꯅꯣꯝ ꯇꯧꯔꯒ ꯈꯔ ꯁꯥꯡꯗꯣꯛꯍꯟꯕ ꯉꯝꯕꯁꯨ ꯅꯠꯇꯦ꯫ ꯑꯇꯣꯞꯄ ꯀꯣꯔꯠ ꯑꯃꯗ ꯑꯄꯤꯜ ꯇꯧꯕ ꯌꯥꯕꯁꯨ ꯅꯠꯇꯦ꯫ ꯑꯀꯛꯅꯕ ꯃꯇꯝ ꯑꯗꯨꯗꯒꯤ ꯁꯦꯀꯦꯟ ꯑꯃ ꯆꯣꯟꯊꯍꯟꯕꯁꯨ ꯉꯝꯗꯦ꯫ ꯍꯖꯔꯠ ꯏꯕꯅꯦ ꯑꯕꯥꯁ ꯔꯗꯤꯌꯜꯂꯥꯍꯨ ꯇꯥꯂꯥ ꯑꯟꯍꯨꯅ ꯁꯨꯔꯥ ꯗꯨꯈꯥꯟꯒꯤ ꯇꯐꯁꯤꯔꯗ ꯍꯥꯏꯕꯤꯔꯝꯃꯤ, ꯃꯒꯨꯟ ꯂꯩꯔꯕ ꯑꯍꯤꯡꯗ ꯂꯣꯍꯦ ꯃꯍꯐꯨꯖꯗꯒꯤ ꯆꯍꯤ ꯑꯃꯗ ꯄꯣꯛꯀꯗꯕ, ꯁꯤꯒꯗꯕ, ꯄꯤꯒꯗꯕ ꯆꯤꯟꯖꯥꯛꯀꯤ ꯆꯥꯡ, ꯇꯥꯒꯗꯕ ꯅꯣꯡꯒꯤ ꯆꯥꯡ, ꯍꯖ ꯇꯧꯒꯗꯕ ꯃꯤꯁꯤꯡꯒꯤ ꯃꯃꯤꯡ ꯑꯃꯁꯨꯡ ꯃꯁꯤꯡꯅꯆꯤꯡꯕ ꯅꯀꯜ ꯇꯧꯔꯒ ꯁꯤꯟꯅꯔꯛꯏ꯫ ꯍꯗꯤꯁ ꯑꯃꯗ ꯍꯖꯔꯠ ꯏꯕꯅꯦ ꯑꯕꯥꯁ ꯔꯗꯤꯌꯜꯂꯥꯍꯨ ꯇꯥꯂꯥ ꯑꯟꯍꯨꯅ ꯍꯥꯏ, ꯅꯍꯥꯛꯅ ꯃꯤꯑꯣꯏ ꯀꯌꯥ ꯎꯕ ꯐꯪꯒꯅꯤ ꯃꯗꯨꯗꯤ ꯃꯈꯣꯏꯁꯤꯡ ꯑꯗꯨ ꯕꯖꯥꯔꯗ ꯀꯔꯕꯥꯔ ꯇꯧꯔꯤ, ꯑꯗꯨꯕꯨ ꯃꯈꯣꯏꯁꯤꯡ ꯑꯗꯨ ꯆꯍꯤ ꯑꯁꯤꯒꯤ ꯑꯁꯤꯕꯁꯤꯡꯒꯤ ꯃꯅꯨꯡꯗ ꯆꯟꯈ꯭ꯔꯕꯅꯤ꯫ ꯍꯖꯔꯠ ꯑꯥꯏꯁꯥ ꯔꯗꯤꯌꯜꯂꯥꯍꯨ ꯇꯥꯂꯥ ꯑꯟꯍꯥꯅ ꯍꯥꯏ, ꯍꯨꯖꯨꯔ ꯁꯜꯂꯜꯂꯥꯍꯨ ꯑꯂꯩꯍꯤ ꯋꯁꯜꯂꯝꯅ ꯁꯥꯕꯥꯟ ꯊꯥꯗ ꯔꯣꯖꯥ ꯌꯥꯝꯅ ꯍꯦꯜꯂꯝꯃꯤ, ꯃꯔꯝꯗꯤ ꯊꯥ ꯑꯁꯤꯗ ꯆꯍꯤ ꯑꯗꯨꯒꯤ ꯃꯅꯨꯡꯗ ꯁꯤꯒꯗꯕ ꯃꯤꯁꯤꯡꯒꯤ ꯂꯤꯁ ꯁꯦꯝꯃꯤ꯫ ꯀꯅꯥꯒꯨꯝꯕ ꯈꯔꯗꯤ ꯂꯨꯍꯣꯡꯕꯒꯤ ꯊꯧꯔꯥꯡꯗ ꯂꯨꯞꯇꯨꯅ ꯂꯩ, ꯑꯗꯨꯕꯨ ꯃꯈꯣꯏꯒꯤ ꯃꯃꯤꯡꯗꯤ ꯑꯁꯤꯕꯁꯤꯡꯒꯤ ꯃꯅꯨꯡꯗ ꯆꯟꯈ꯭ꯔꯦ꯫ ꯈꯔ ꯑꯃꯅ ꯍꯖ ꯆꯠꯅꯕ ꯊꯧꯔꯥꯡ ꯇꯧꯔꯤ, ꯑꯗꯨꯕꯨ ꯃꯈꯣꯏꯒꯤ ꯃꯃꯤꯡꯗꯤ ꯑꯁꯤꯕꯁꯤꯡꯒꯤ ꯃꯔꯛꯇ ꯆꯟꯈ꯭ꯔꯦ꯫ ꯍꯗꯤꯁ ꯑꯃꯗ ꯂꯥꯛꯏ, ꯍꯨꯖꯨꯔ ꯁꯜꯂꯜꯂꯥꯍꯨ ꯑꯂꯩꯍꯤ ꯋꯁꯜꯂꯝꯅ ꯁꯥꯕꯥꯟ ꯊꯥꯗ ꯔꯣꯖꯥ ꯌꯥꯝꯅ ꯍꯦꯜꯂꯝꯃꯤ꯫ ꯍꯖꯔꯠ ꯑꯥꯏꯁꯥ ꯔꯗꯤꯌꯜꯂꯥꯍꯨ ꯇꯥꯂꯥ ꯑꯟꯍꯥꯅ ꯃꯁꯤꯒꯤ ꯃꯔꯝ ꯍꯪꯖꯕꯗ ꯍꯨꯖꯨꯔ ꯁꯜꯂꯜꯂꯥꯍꯨ ꯑꯂꯩꯍꯤ ꯋꯁꯜꯂꯝꯅ ꯈꯨꯝꯕꯤꯔꯛꯈꯤ, ꯊꯥ ꯑꯁꯤꯗ ꯆꯍꯤ ꯑꯁꯤꯒꯤ ꯃꯅꯨꯡꯗ ꯁꯤꯒꯗꯕ ꯃꯤꯁꯤꯡꯒꯤ ꯂꯤꯁ ꯁꯦꯝꯃꯤ꯫ ꯃꯔꯝ ꯑꯁꯤꯅ ꯑꯁꯤꯕꯁꯤꯡꯒꯤ ꯂꯤꯁ ꯁꯦꯝꯕ ꯃꯇꯝꯗ ꯑꯩꯒꯤ ꯃꯤꯡꯁꯨ ꯆꯜꯂꯝꯕ ꯇꯥꯔꯕꯗꯤ ꯔꯣꯖꯥꯒꯤ ꯍꯥꯂꯠꯇ ꯆꯟꯈꯤꯕ ꯑꯗꯨ ꯄꯥꯝꯖꯩ꯫ ꯍꯗꯤꯁ ꯑꯃꯗ ꯂꯥꯛꯏ, ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯅꯨꯃꯤꯠ ꯍꯦꯛ ꯊꯣꯛꯂꯛꯄ ꯃꯇꯝꯗ ꯅꯨꯡꯇꯤꯒꯤ ꯑꯁꯨꯝꯅ ꯂꯥꯎꯊꯣꯛꯏ, ꯑꯐꯕ ꯊꯕꯛ ꯇꯧꯒꯦ ꯈꯜꯂꯕꯗꯤ ꯉꯁꯤꯃꯛ ꯇꯧꯖꯍꯧꯔꯣ, ꯉꯁꯤꯒꯤ ꯅꯨꯃꯤꯠ ꯑꯁꯦ ꯅꯪꯒꯤ ꯄꯨꯟꯁꯤꯗ ꯑꯃꯨꯛ ꯍꯜꯂꯛꯂꯔꯣꯏ꯫ ꯃꯔꯝ ꯑꯁꯤꯅ ꯉꯁꯤꯒꯤ ꯅꯨꯃꯤꯠ ꯑꯁꯤꯗ ꯏꯍꯜꯍꯧꯕ ꯌꯥꯕ ꯅꯦꯀꯤꯁꯤꯡ ꯏꯍꯜꯍꯧꯔꯣ꯫ ꯐꯔꯤꯁꯇꯥ ꯑꯅꯤꯅ ꯑꯁꯃꯥꯟꯗ ꯑꯁꯨꯝꯅ ꯂꯥꯎꯔꯤ, ꯑꯐꯕ ꯊꯕꯛ ꯇꯧꯔꯤꯕ ꯃꯤꯁꯤꯡ ꯍꯔꯥꯎꯕ ꯄꯥꯎ ꯄꯨꯔꯣ ꯑꯃꯁꯨꯡ ꯃꯥꯡꯖꯤꯟ ꯊꯥꯅꯕ ꯍꯣꯠꯅꯖꯍꯧꯔꯣ꯫ ꯍꯦ ꯐꯠꯇꯕ ꯊꯕꯛ ꯇꯧꯕꯁꯤꯡ, ꯂꯦꯞꯂꯣ ꯑꯃꯁꯨꯡ ꯃꯈꯥ ꯇꯥꯔꯒꯅꯨ, ꯅꯁꯥꯕꯨ ꯃꯥꯡꯍꯟ ꯇꯥꯛꯍꯟꯅꯅꯕ ꯊꯕꯛ ꯇꯧꯔꯒꯅꯨ꯫ ꯑꯇꯣꯞꯄ ꯐꯔꯤꯁꯇꯥ ꯑꯅꯤ ꯑꯃꯅ ꯑꯁꯨꯝꯅ ꯂꯥꯎꯊꯣꯛꯏ, ꯍꯦ ꯑꯜꯂꯥꯍ, ꯃꯥꯜ ꯄꯤꯊꯣꯛꯂꯤꯕꯁꯤꯡꯗ ꯃꯗꯨꯒꯤ ꯃꯍꯨꯠ ꯄꯤꯅꯕꯤꯌꯨ, ꯃꯥꯜ ꯇꯨꯡꯁꯤꯜꯂꯤꯕ ꯃꯤꯑꯣꯏꯁꯤꯡꯒꯤ ꯃꯥꯜꯕꯨ ꯇꯥꯛꯍꯟ ꯇꯨꯝꯍꯟꯕꯤꯌꯨ꯫ ꯑꯇꯥ ꯕꯤꯟ ꯌꯁꯥꯔ ꯔꯍꯃꯇꯨꯜꯂꯥꯍ ꯑꯂꯩꯅ ꯍꯥꯏ, ꯁꯥꯕꯥꯟ ꯊꯥꯒꯤ ꯊꯈꯥꯏ ꯆꯟꯕ ꯅꯨꯃꯤꯠꯀꯤ ꯑꯍꯤꯡꯗ ꯊꯋꯥꯏ ꯂꯧꯕ ꯐꯔꯤꯁꯇꯥꯗ ꯂꯤꯁ ꯑꯃ ꯄꯤꯈꯤ꯫ ꯃꯗꯨꯗ ꯌꯥꯎꯔꯤ, ꯃꯤ ꯈꯨꯗꯤꯡꯃꯛꯀꯤ ꯊꯋꯥꯏ ꯂꯧꯅꯕ ꯍꯨꯀꯨꯝ ꯇꯧꯏ, ꯃꯤꯑꯣꯏ ꯀꯌꯥ ꯑꯃ ꯂꯩꯕ ꯌꯣꯟꯕ, ꯂꯨꯍꯣꯡꯕ, ꯃꯌꯨꯝ ꯃꯀꯩ ꯁꯥꯕ ꯑꯁꯤꯅꯆꯤꯡꯕ ꯊꯕꯛꯁꯤꯡꯗ ꯂꯨꯞꯇꯨꯅ ꯂꯩꯔꯤ꯫ ꯑꯗꯨꯕꯨ ꯑꯃꯔꯣꯝꯗ ꯃꯈꯣꯏꯁꯤꯡ ꯑꯗꯨ ꯑꯁꯤꯕꯁꯤꯡꯒꯤ ꯃꯔꯛꯇ ꯃꯃꯤꯡ ꯆꯟꯈ꯭ꯔꯦ꯫ ꯏꯃꯥꯝ ꯒꯖꯥꯂꯤ ꯔꯍꯃꯇꯨꯜꯂꯥꯍ ꯑꯂꯩꯅ ꯍꯥꯏ, ꯃꯤꯑꯣꯏꯕꯒꯤ ꯃꯊꯛꯇ ꯑꯋꯥ ꯑꯅꯥ, ꯋꯥꯊꯣꯛ ꯂꯥꯟꯊꯣꯛ, ꯑꯆꯤꯟꯕ, ꯂꯩꯇ ꯂꯥꯏꯔꯕ, ꯑꯀꯤ ꯑꯈꯪ ꯑꯃꯠꯇ ꯂꯩꯇ꯭ꯔꯕ ꯐꯥꯎꯕꯗꯁꯨ ꯁꯤꯔꯝꯗꯥꯏꯒꯤ ꯑꯋꯥꯕ, ꯁꯀ꯭ꯔꯥꯠꯀꯤ ꯃꯇꯝ ꯑꯁꯦ ꯈꯛꯇꯅꯁꯨ ꯅꯨꯡꯉꯥꯏꯕ ꯈꯨꯗꯤꯡꯃꯛꯁꯨ ꯀꯦꯝꯍꯟꯕꯗ ꯃꯇꯤꯛ ꯆꯥꯔꯕꯅꯤ꯫ ꯑꯗꯨꯕꯨ ꯑꯁꯨꯛ ꯀꯜꯂꯕ ꯇꯥꯡꯐꯝ ꯑꯁꯤꯕꯨ ꯀꯅꯥꯅꯁꯨ ꯊꯧꯁꯥꯗꯦ꯫ ꯑꯃꯁꯨꯡ ꯊꯧꯔꯥꯡꯁꯨ ꯇꯧꯗꯦ꯫ ꯇꯧꯐꯝ ꯊꯣꯛꯄꯗꯤ ꯑꯇꯩ ꯄꯨꯝꯅꯃꯛꯄꯨ ꯇꯨꯡꯑꯣꯏꯅꯔꯒ ꯃꯁꯤꯒꯤ ꯊꯧꯔꯥꯡꯅ ꯍꯥꯟꯒꯗꯕꯅꯤ꯫ ꯃꯔꯨꯑꯣꯏꯅ ꯁꯤꯕꯒꯤ ꯑꯀꯛꯅꯕ ꯃꯇꯝ ꯈꯪꯗꯕꯅꯤꯅ ꯑꯃꯨꯛꯁꯨ ꯍꯦꯟꯅ ꯍꯣꯠꯅꯐꯝ ꯊꯣꯛꯏ꯫ ꯍꯖꯔꯠ ꯂꯨꯛꯃꯥꯟꯅ ꯃꯆꯥꯅꯨꯄꯥꯗ ꯍꯥꯏ, ꯁꯤꯕ ꯍꯥꯏꯕ ꯑꯁꯤ ꯀꯩꯗꯧꯉꯩ ꯂꯥꯛꯀꯅꯤ ꯈꯪꯗꯕ ꯇꯥꯡꯐꯝ ꯑꯃꯅꯤ꯫ ꯈꯪꯍꯧꯗꯅ ꯂꯥꯛꯀꯗꯧꯔꯤꯕ ꯇꯥꯡꯐꯝ ꯑꯁꯤꯒꯤꯗꯃꯛꯇ ꯃꯥꯡꯖꯧꯅꯅ ꯊꯧꯔꯥꯡ ꯇꯧꯖꯍꯧ꯫ ꯑꯋꯥꯡꯕ ꯐꯝꯕꯥꯛꯇ ꯐꯝꯂꯒ ꯌꯥꯝꯅ ꯅꯨꯡꯉꯥꯏꯅ ꯍꯔꯥꯎ ꯀꯨꯝꯍꯩ ꯌꯦꯡꯂꯤꯕ ꯃꯤ ꯑꯗꯨ ꯃꯔꯥꯜ ꯑꯃꯒꯤꯗꯃꯛꯇ ꯐꯥꯔꯒ ꯂꯤꯆꯩ ꯃꯉꯥꯈꯛ ꯐꯨꯅꯕ ꯁꯤꯄꯥꯏꯁꯤꯡꯅ ꯊꯤꯅꯔꯤ ꯍꯥꯏꯕ ꯑꯁꯤ ꯈꯪꯂꯕꯗꯤ ꯃꯍꯥꯛꯀꯤ ꯅꯨꯡꯉꯥꯏꯕ ꯈꯨꯗꯤꯡꯃꯛ ꯃꯥꯡꯈꯤꯅꯤ꯫ ꯁꯨꯞꯅꯒꯤ ꯃꯍꯥꯛꯄꯨ ꯐꯥꯅꯕ ꯋꯥꯔꯦꯟ ꯏꯁꯨ ꯇꯧꯈ꯭ꯔꯦ ꯍꯥꯏꯕ ꯑꯁꯤꯇ ꯇꯥꯔꯕꯁꯨ ꯑꯍꯤꯡ ꯇꯨꯝꯕ ꯌꯥꯔꯣꯏ꯫ ꯑꯗꯨꯒ ꯊꯋꯥꯏ ꯂꯧꯕ ꯐꯔꯤꯁꯇꯥꯅ ꯃꯍꯥꯛꯄꯨ ꯊꯤꯅꯔꯤ ꯍꯥꯏꯕ ꯑꯁꯤ ꯈꯪꯅ ꯈꯪꯅ ꯊꯧꯁꯥꯗꯗꯨꯅ ꯂꯩꯊꯣꯛꯂꯤꯕ ꯑꯁꯤꯗꯤ ꯌꯥꯝꯅ ꯉꯛꯅꯤꯡꯉꯥꯏ ꯑꯣꯏꯕ ꯋꯥꯐꯝꯅꯤ꯫ ꯃꯁꯤꯕꯨ ꯊꯧꯁꯥꯗꯕ ꯑꯃꯁꯨꯡ ꯃꯉꯛ ꯀꯟꯕꯒꯤ ꯈꯨꯗꯝꯅꯤ ꯍꯥꯏꯗ꯭ꯔꯕꯗꯤ ꯀꯔꯤ ꯑꯃꯨꯛ ꯍꯥꯏꯈꯤꯒꯅꯤ? ꯑꯋꯣꯏꯕꯃꯛꯇꯤ ꯁꯤꯕꯒꯤ ꯑꯋꯥꯕ ꯑꯁꯤ ꯁꯤꯈ꯭ꯔꯕ ꯃꯤꯁꯤꯡ ꯑꯗꯨꯇꯅ ꯈꯪꯏ꯫ ꯁꯤꯗ꯭ꯔꯕ ꯃꯤꯁꯤꯡꯅ ꯀꯔꯤꯁꯨ ꯈꯪꯕ ꯉꯝꯗꯦ꯫ ꯑꯗꯨꯕꯨ ꯀꯅꯥꯒꯨꯝꯕ ꯑꯃ ꯁꯤꯕ ꯃꯇꯝꯗ ꯊꯦꯡꯅꯍꯧꯕ ꯃꯤꯁꯤꯡꯅ ꯑꯁꯤꯕ ꯑꯗꯨꯅ ꯀꯌꯥ ꯌꯥꯝꯅ ꯋꯥꯔꯝꯒꯅꯤ ꯍꯥꯏꯕ ꯑꯗꯨ ꯆꯥꯡ ꯇꯧꯕ ꯌꯥꯏ꯫ ꯃꯁꯤꯒꯤ ꯈꯨꯗꯝꯗꯤ ꯊꯋꯥꯏ ꯌꯥꯎꯗ꯭ꯔꯕ ꯍꯛꯆꯥꯡꯒꯤ ꯁꯔꯨꯛꯇ ꯀꯛꯄ ꯂꯦꯟꯕ ꯃꯇꯝꯗ ꯅꯠꯇ꯭ꯔꯒ ꯍꯛꯆꯥꯡꯒꯤ ꯑꯁꯤꯕ ꯎꯟꯁꯥꯗ ꯂꯦꯟꯕꯗ ꯅꯥꯕ ꯐꯥꯎꯗꯦ, ꯑꯗꯨꯒ ꯊꯋꯥꯏ ꯌꯥꯎꯔꯤꯕ ꯁꯔꯨꯛꯁꯤꯡꯗ ꯃꯆꯤꯟ ꯇꯨꯝꯕ ꯄꯣꯠꯁꯛ ꯑꯃꯅ ꯊꯤꯟꯕ ꯅꯠꯇ꯭ꯔꯒ ꯂꯦꯟꯕ ꯃꯇꯝꯗ ꯆꯩꯅꯥ ꯐꯥꯎꯏ꯫ ꯍꯛꯆꯥꯡꯒꯤ ꯁꯔꯨꯛ ꯑꯃꯗ ꯀꯛꯄ ꯂꯦꯟꯕ ꯃꯩꯅ ꯆꯥꯛꯄ ꯃꯇꯝꯗ ꯑꯅꯥꯕ ꯐꯥꯎꯔꯤꯕ ꯑꯗꯨ ꯊꯋꯥꯏꯒ ꯁꯣꯛꯂꯤꯕ ꯃꯐꯝ ꯑꯗꯨꯒ ꯃꯔꯤ ꯂꯩꯅꯕ ꯃꯔꯝꯗꯒꯤꯅꯤ꯫ ꯊꯋꯥꯏ ꯍꯥꯏꯕ ꯑꯁꯤ ꯍꯛꯆꯥꯡ ꯃꯁꯥ ꯄꯨꯝꯅꯃꯛꯇ ꯂꯩ꯫ ꯍꯛꯆꯥꯡꯒꯤ ꯀꯌꯥꯠ ꯑꯗꯨꯗ ꯁꯣꯛꯂꯤꯕ ꯆꯥꯡ ꯑꯗꯨꯒꯤ ꯃꯇꯨꯡ ꯏꯟꯅ ꯊꯋꯥꯏꯗ ꯃꯗꯨꯒꯤ ꯆꯩꯅꯥ ꯐꯥꯎꯏ꯫ ꯀꯔꯤꯒꯨꯝꯕ ꯆꯩꯅꯥꯈꯣꯟ ꯑꯗꯨꯅ ꯍꯛꯆꯥꯡ ꯃꯁꯥ ꯄꯨꯝꯅꯃꯛꯇ ꯌꯧꯕ ꯇꯥꯔꯕꯗꯤ ꯀꯌꯥ ꯌꯥꯝꯅ ꯋꯥꯔꯝꯒꯅꯤ꯫ ꯃꯔꯝꯗꯤ ꯁꯤꯕ ꯍꯥꯏꯕ ꯑꯁꯤꯅ ꯊꯋꯥꯏꯕꯨ ꯍꯛꯆꯥꯡ ꯃꯁꯥ ꯄꯨꯝꯅꯃꯛꯇꯒꯤ ꯁꯠꯂꯒ ꯄꯨꯊꯣꯛꯈꯤ꯫ ꯃꯔꯝ ꯑꯁꯤꯅ ꯍꯛꯆꯥꯡꯒꯤ ꯀꯌꯥꯠ ꯈꯨꯗꯤꯡꯃꯛꯇ ꯑꯀꯟꯕ ꯆꯩꯅꯥꯈꯣꯜ ꯐꯥꯎꯏ꯫ ꯊꯋꯥꯏꯕꯨ ꯍꯛꯆꯥꯡꯒꯤ ꯀꯌꯥꯠ ꯈꯨꯗꯤꯡꯃꯛꯇꯒꯤ ꯑꯃꯨꯛꯇꯇ ꯈꯪꯆꯤꯡ ꯆꯤꯡꯊꯣꯛꯄ ꯃꯇꯝ ꯑꯗꯨꯗ ꯀꯌꯥ ꯌꯥꯝꯅ ꯆꯩꯅꯥꯈꯣꯜ ꯐꯥꯎꯔꯝꯒꯗꯒꯦ ꯍꯥꯏꯕ ꯑꯗꯨ ꯈꯟꯊꯗꯨꯅ ꯌꯦꯡꯕꯤꯌꯨ꯫ ꯍꯛꯆꯥꯡꯒꯤ ꯃꯐꯝ ꯑꯃꯗ ꯑꯁꯣꯛ ꯑꯄꯟ ꯌꯥꯎꯕ ꯑꯗꯨꯗꯤ ꯑꯇꯣꯞꯄ ꯀꯌꯥꯠꯁꯤꯡꯗ ꯂꯦꯡꯗꯅ ꯂꯩꯔꯕꯅꯤꯅ ꯊꯋꯥꯏꯒꯤ ꯄꯥꯡꯒꯜ ꯀꯜꯂꯤ꯫ ꯃꯔꯝ ꯑꯁꯤꯗꯒꯤ ꯃꯤ ꯑꯗꯨ ꯂꯥꯎ ꯈꯣꯡꯏ, ꯑꯗꯨꯒ ꯍꯛꯆꯥꯡ ꯃꯁꯥ ꯄꯨꯝꯅꯃꯛꯇꯒꯤ ꯊꯋꯥꯏ ꯄꯨꯝꯅꯃꯛ ꯑꯃꯨꯛꯇꯗ ꯆꯤꯡꯊꯣꯛꯄ ꯃꯇꯝꯗꯗꯤ ꯊꯋꯥꯏꯒꯤ ꯄꯥꯡꯒꯜ ꯁꯣꯟꯊꯔꯛꯄ ꯃꯔꯝꯅ ꯂꯥꯎ ꯈꯣꯡꯂꯒ ꯃꯩꯆꯥꯛ ꯈꯥꯡꯕ ꯐꯥꯎꯕ ꯉꯝꯗꯦ꯫ ꯑꯗꯨꯝ ꯑꯣꯏꯅꯃꯛ, ꯍꯛꯆꯥꯡꯅ ꯄꯥꯡꯒꯜ ꯐꯕ ꯑꯃ ꯑꯣꯏꯔꯕꯗꯤ ꯁꯣꯔ ꯍꯣꯟꯗꯣꯛ ꯍꯣꯟꯖꯤꯟꯗ ꯈꯣꯟꯖꯦꯜ ꯑꯃ ꯊꯣꯛꯏ꯫ ꯃꯁꯤꯁꯨ ꯑꯁꯣꯟꯕ ꯍꯛꯆꯥꯡ ꯑꯣꯏꯔꯕꯗꯤ ꯊꯣꯛꯇꯦ꯫ ꯊꯋꯥꯏꯅ ꯊꯣꯛꯈ꯭ꯔꯕ ꯃꯇꯨꯡꯗꯗꯤ ꯀꯌꯥꯠ ꯈꯨꯗꯤꯡꯃꯛꯇ ꯇꯞꯅ ꯇꯞꯅ ꯏꯪꯊꯕ ꯍꯧꯔꯛꯏ꯫ ꯑꯍꯥꯟꯕꯗ ꯈꯣꯡ ꯏꯪꯊꯔꯛꯏ, ꯃꯔꯝꯗꯤ ꯑꯍꯥꯟꯕꯗ ꯈꯣꯡꯗꯒꯤ ꯊꯋꯥꯏ ꯆꯤꯡꯊꯣꯛꯈꯤ꯫ ꯃꯑꯣꯡ ꯑꯁꯨꯝꯅ ꯃꯊꯪꯗ ꯀꯕ꯭ꯂꯥꯛ, ꯃꯊꯪꯗ ꯐꯥꯏꯒꯜ ꯑꯃꯁꯨꯡ ꯀꯌꯥꯠ ꯈꯨꯗꯤꯡꯃꯛ ꯏꯪꯊꯔꯛꯏ꯫ ꯀꯌꯥꯠ ꯈꯨꯗꯤꯡꯃꯛꯇ ꯊꯋꯥꯏ ꯂꯧꯊꯣꯛꯈꯤꯕꯒꯤ ꯆꯩꯅꯥꯈꯣꯜ ꯐꯥꯎꯏ꯫ ꯊꯋꯥꯏꯅ ꯈꯧꯅꯥꯎ ꯌꯧꯔꯛꯄ ꯃꯇꯝꯗ ꯃꯤꯠꯀꯤ ꯃꯉꯥꯜ ꯃꯥꯡꯈꯤ꯫ ꯃꯔꯝ ꯑꯁꯤꯅ ꯍꯨꯖꯨꯔ ꯁꯜꯂꯜꯂꯥꯍꯨ ꯑꯂꯩꯍꯤ ꯋꯁꯜꯂꯝꯅ ꯗꯨꯋꯥ ꯇꯧꯕꯤꯔꯝꯃꯤ, "ꯌꯥ ꯑꯜꯂꯥꯍ, ꯑꯩꯕꯨ ꯁꯤꯕ ꯑꯃꯁꯨꯡ ꯁꯤꯔꯝꯗꯥꯏꯒꯤ ꯑꯋꯥꯕꯗꯒꯤ ꯀꯟꯕꯤꯌꯨ"꯫ ꯃꯔꯝ ꯑꯁꯤꯗꯒꯤ ꯃꯤꯌꯥꯝꯅꯁꯨ ꯍꯨꯖꯨꯔ ꯁꯜꯂꯜꯂꯥꯍꯨ ꯑꯂꯩꯍꯤ ꯋꯁꯜꯂꯝꯅ ꯇꯧꯔꯝꯃꯤ ꯍꯥꯏꯗꯨꯅ ꯗꯨꯋꯥ ꯑꯁꯤ ꯇꯧꯅꯩ꯫ ꯇꯧꯕꯁꯨꯡ ꯃꯁꯤꯒꯤ ꯑꯋꯥꯕ ꯑꯁꯤ ꯈꯪꯗꯕꯗꯒꯤ ꯄꯨꯛꯅꯤꯡ ꯆꯪꯅ ꯇꯧꯅꯗꯦ꯫ ꯑꯝꯕꯤꯌꯥꯏ ꯀꯤꯔꯥꯝꯁꯤꯡ ꯑꯃꯁꯨꯡ ꯑꯧꯂꯤꯌꯥꯏ ꯑꯖꯥꯝꯁꯤꯡꯗꯤ ꯁꯤꯕꯒꯤ ꯋꯥꯈꯜꯗ ꯌꯥꯝꯅ ꯀꯤꯔꯝꯃꯤ꯫ ꯍꯖꯔꯠ ꯏꯁꯥ ꯑꯂꯩꯍꯤꯁꯁꯂꯥꯝꯅ ꯃꯍꯥꯛꯀꯤ ꯃꯔꯨꯞ ꯍꯋꯥꯔꯤꯁꯤꯡꯗ ꯍꯥꯏ, "ꯑꯩꯒꯤꯗꯃꯛꯇ ꯁꯤꯕ ꯃꯇꯝꯗ ꯂꯥꯏꯍꯟꯕꯤꯅꯕ ꯑꯜꯂꯥꯍ ꯇꯥꯂꯥꯗ ꯗꯨꯋꯥ ꯇꯧꯕꯤꯌꯨ, ꯃꯔꯝꯗꯤ ꯑꯩ ꯁꯤꯕ ꯀꯤꯕꯗꯒꯤ ꯁꯤꯒꯗꯧꯔꯦ꯫ ꯕꯅꯤ ꯏꯁꯔꯥꯏꯜꯒꯤ ꯃꯅꯨꯡꯗꯒꯤ ꯌꯥꯝꯅ ꯏꯕꯥꯗꯠ ꯇꯧꯕ ꯃꯤꯁꯤꯡꯒꯤ ꯖꯃꯥꯠ ꯑꯃꯅ ꯀꯕꯔꯁꯇꯥꯟ ꯑꯃꯗ ꯆꯠꯂꯒ ꯈꯟꯅꯔꯝꯃꯤ ꯃꯗꯨꯗꯤ ꯑꯁꯤꯕ ꯑꯃꯇꯪ ꯍꯤꯡꯒꯠꯍꯟꯕꯤꯅꯕ ꯑꯩꯈꯣꯏ ꯑꯜꯂꯥꯍꯗ ꯗꯨꯋꯥ ꯇꯧꯁꯤ, ꯑꯗꯨꯒ ꯑꯁꯤꯕ ꯑꯗꯨꯗ ꯀꯔꯤ ꯀꯔꯤ ꯊꯧꯗꯣꯛ ꯊꯦꯡꯅꯈꯤꯕꯒꯦ ꯍꯥꯏꯕ ꯑꯗꯨ ꯍꯪꯁꯤ꯫ ꯃꯈꯣꯏꯅ ꯗꯨꯋꯥ ꯇꯧꯕꯗꯒꯤ ꯑꯁꯤꯕ ꯑꯃ ꯍꯤꯡꯒꯠꯂꯛꯇꯨꯅ ꯃꯈꯣꯏꯒꯤ ꯃꯃꯥꯡꯗ ꯂꯦꯞꯂꯛꯈꯤ꯫ ꯃꯥꯒꯤ ꯃꯔꯥꯏꯕꯛꯇ ꯁꯖꯗꯥ ꯇꯥꯈꯤꯕꯒꯤ ꯈꯨꯗꯝꯁꯨ ꯎꯕ ꯐꯪꯉꯤ꯫ ꯃꯍꯥꯛꯅ ꯍꯥꯏꯔꯛꯈꯤ, "ꯅꯈꯣꯏꯅ ꯑꯩꯉꯣꯟꯗ ꯍꯪꯅꯤꯡꯉꯤꯕ ꯑꯁꯤ ꯀꯔꯤꯅꯣ? ꯑꯩꯍꯥꯛ ꯁꯤꯔꯕ ꯆꯍꯤ 50 ꯁꯨꯔꯦ, ꯑꯗꯨꯕꯨ ꯁꯤꯕ ꯃꯇꯝꯗ ꯐꯪꯈꯤꯕ ꯑꯋꯥꯕ ꯑꯗꯨ ꯍꯧꯖꯤꯛ ꯐꯥꯎꯕ ꯀꯣꯛꯇ꯭ꯔꯤ꯫" ꯍꯗꯤꯁ ꯑꯃꯗ ꯂꯥꯛꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯌꯥ ꯑꯜꯂꯥꯍ, ꯅꯍꯥꯛꯅ ꯊꯋꯥꯏꯕꯨ ꯁꯔꯨ ꯁꯌꯥꯡ, ꯁꯤꯡꯂꯤ ꯁꯤꯡꯅꯥꯎ ꯑꯃꯁꯨꯡ ꯈꯨꯠꯁꯥ ꯇꯣꯡꯁꯥ ꯈꯨꯗꯤꯡꯃꯛꯇꯒꯤ ꯂꯧꯊꯣꯛꯏ꯫ ꯑꯩꯉꯣꯟꯗ ꯊꯋꯥꯏ ꯂꯧꯕꯒꯤ ꯑꯋꯥꯕ ꯑꯗꯨ ꯀꯣꯝꯍꯟꯕꯤꯌꯨ꯫" ꯍꯖꯔꯠ ꯍꯁꯟ ꯔꯖꯤꯌꯜꯂꯥꯍꯨ ꯇꯥꯂꯥ ꯑꯟꯍꯨꯅ ꯍꯥꯏ, ꯍꯨꯖꯨꯔ ꯁꯜꯂꯜꯂꯥꯍꯨ ꯑꯂꯩꯍꯤ ꯋꯁꯜꯂꯝꯅ ꯅꯣꯡꯃ ꯁꯤꯕꯒꯤ ꯑꯋꯥꯕ ꯑꯗꯨ ꯅꯤꯡꯁꯤꯡꯂꯒ ꯍꯥꯏꯔꯛꯈꯤ, "ꯁꯤꯕꯒꯤ ꯑꯋꯥꯕ ꯑꯁꯤ ꯀꯅꯥꯒꯨꯝꯕ ꯑꯃꯗ ꯊꯥꯡꯁꯥꯡ ꯑꯃꯅ 300ꯂꯛ ꯌꯥꯟꯕꯗ ꯋꯥꯕ ꯑꯃꯁꯨꯡ ꯅꯥꯕ ꯑꯗꯨꯒ ꯃꯥꯟꯅꯩ꯫" ꯍꯖꯔꯠ ꯑꯂꯤ ꯔꯖꯤꯌꯜꯂꯥꯍꯨ ꯇꯥꯂꯥ ꯑꯟꯍꯨꯅ ꯖꯤꯍꯥꯗꯀꯤ ꯃꯇꯝꯗ ꯄꯨꯛꯅꯤꯡ ꯊꯧꯒꯠꯅꯕ ꯑꯁꯨꯝꯅ ꯍꯥꯏ, "ꯅꯈꯣꯏ ꯃꯐꯝ ꯑꯁꯤꯗ ꯁꯤꯗꯕ ꯇꯥꯔꯕꯁꯨ, ꯑꯃꯨꯛꯇꯪꯗꯤ ꯐꯃꯨꯡꯗ ꯑꯣꯏꯔꯕꯁꯨ ꯁꯤꯕꯗꯤ ꯁꯣꯏꯗ꯭ꯔꯕꯅꯤ꯫ ꯑꯜꯂꯥꯍꯒꯤ ꯀꯁꯝ, ꯁꯤꯕ ꯍꯥꯏꯕ ꯑꯁꯦ ꯊꯥꯡꯁꯥꯡ ꯑꯃꯅ 1000ꯂꯛ ꯌꯥꯟꯕꯗꯒꯤꯁꯨ ꯍꯦꯟꯅ ꯋꯥꯕꯅꯤ ꯑꯃꯁꯨꯡ ꯅꯥꯕꯅꯤ꯫" ꯍꯖꯔꯠ ꯁꯗꯥꯗ ꯕꯤꯟ ꯑꯧꯁꯅ ꯍꯥꯏ, "ꯁꯤꯕꯒꯤ ꯆꯩꯅꯥꯈꯣꯜ ꯑꯁꯤꯅ ꯗꯨꯅꯤꯌꯥ ꯑꯃꯁꯨꯡ ꯑꯥꯈꯤꯔꯠꯀꯤ ꯆꯩꯅꯥꯈꯣꯜ ꯈꯨꯗꯤꯡꯃꯛꯇꯒꯤ ꯍꯦꯟꯅ ꯀꯜꯂꯤ꯫ ꯃꯁꯤ ꯍꯣꯔꯥꯏꯅ ꯈꯥꯏꯕꯗꯒꯤꯁꯨ ꯍꯦꯟꯅ ꯀꯜꯂꯤ, ꯀꯥꯇꯤꯅ ꯃꯆꯦꯠ ꯃꯆꯦꯠ ꯀꯛꯊꯠꯄꯗꯒꯤꯁꯨ ꯍꯦꯟꯅ ꯀꯜꯂꯤ꯫ ꯀꯔꯤꯒꯨꯝꯕ ꯑꯁꯤꯕꯁꯤꯡꯅ ꯀꯕꯔꯗꯒꯤ ꯍꯧꯒꯠꯂꯛꯂꯒ ꯁꯤꯕꯒꯤ ꯑꯋꯥꯕꯁꯤꯡ ꯑꯗꯨ ꯇꯝꯂꯕ ꯇꯥꯔꯕꯗꯤ, ꯀꯅꯥꯒꯨꯝꯕ ꯑꯃꯠꯇ ꯗꯨꯅꯤꯌꯥꯗ ꯅꯨꯡꯉꯥꯏꯅ ꯂꯦꯟꯊꯣꯛꯄ ꯉꯝꯂꯣꯏ ꯑꯃꯁꯨꯡ ꯅꯨꯡꯉꯥꯏꯅ ꯇꯨꯝꯕꯁꯨ ꯉꯝꯂꯣꯏ꯫" ꯍꯖꯔꯠ ꯃꯨꯁꯥ ꯑꯂꯩꯍꯤꯁꯁꯂꯥꯝꯅ ꯂꯩꯈꯤꯗ꯭ꯔꯕ ꯃꯇꯨꯡꯗ ꯑꯜꯂꯥꯍ ꯇꯥꯂꯥꯅ ꯃꯉꯣꯟꯗ ꯍꯪꯈꯤ, "ꯁꯤꯕꯒꯤ ꯑꯋꯥꯕ ꯑꯗꯨ ꯀꯔꯝ ꯇꯧꯏ?" ꯃꯍꯥꯛꯅ ꯍꯪꯒꯠꯆꯈꯤ, "ꯑꯩꯒꯤ ꯊꯋꯥꯏꯕꯨ ꯂꯧꯈꯤꯕ ꯃꯇꯝꯗ ꯑꯍꯤꯡꯕ ꯎꯆꯦꯛ ꯑꯃꯕꯨ ꯍꯤꯡꯅ ꯍꯤꯡꯅ ꯃꯩꯗ ꯂꯧꯕ ꯃꯔꯝꯗꯒꯤ ꯁꯤꯕꯁꯨ ꯌꯥꯗꯕ, ꯄꯥꯏꯕꯁꯨ ꯉꯝꯗꯕ, ꯉꯧ ꯉꯧ ꯈꯣꯡꯗꯨꯅ ꯈꯥꯡꯕ ꯑꯗꯨꯒꯨꯝꯅ ꯋꯥꯕ ꯊꯦꯡꯅꯈꯤ꯫" ꯍꯖꯔꯠ ꯑꯥꯏꯁꯥ ꯔꯖꯤꯌꯜꯂꯥꯍꯨ ꯇꯥꯂꯥ ꯑꯟꯍꯥꯅ ꯍꯥꯏ, ꯍꯨꯖꯨꯔ ꯁꯜꯂꯜꯂꯥꯍꯨ ꯑꯂꯩꯍꯤ ꯋꯁꯜꯂꯝꯅ ꯗꯨꯅꯤꯌꯥꯗꯒꯤ ꯈꯣꯡꯁꯥꯟꯈꯤꯕ ꯃꯇꯝ ꯑꯗꯨꯗ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯃꯅꯥꯛꯇ ꯏꯁꯤꯡ ꯊꯟꯅ ꯍꯥꯞꯄ ꯇꯦꯡꯀꯣꯠ ꯑꯃ ꯊꯝꯂꯝꯃꯤ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯟꯅ ꯍꯟꯅ ꯈꯨꯠ ꯆꯣꯠꯂꯒ ꯃꯥꯏꯗ ꯅꯥꯜꯂꯝꯃꯤ ꯑꯃꯁꯨꯡ ꯍꯥꯏꯕꯤꯔꯝꯃꯤ, "ꯌꯥ ꯑꯜꯂꯥꯍ, ꯁꯤꯔꯝꯗꯥꯏꯒꯤ ꯑꯋꯥꯕ ꯃꯇꯝ ꯑꯁꯤꯗ ꯑꯩꯒꯤ ꯃꯇꯦꯡ ꯄꯥꯡꯕꯤꯌꯨ꯫" ꯍꯖꯔꯠ ꯎꯃꯔ ꯔꯖꯤꯌꯜꯂꯥꯍꯨ ꯇꯥꯂꯥ ꯑꯟꯍꯨꯅ ꯍꯖꯔꯠ ꯀꯥꯕ ꯔꯖꯤꯌꯜꯂꯥꯍꯨ ꯇꯥꯂꯥ ꯑꯟꯍꯨꯗ ꯍꯥꯏ, "ꯁꯤꯕ ꯃꯇꯝꯗ ꯀꯔꯝ ꯇꯧꯏ ꯍꯥꯏꯕ ꯑꯁꯤ ꯇꯥꯛꯄꯤꯌꯨ꯫" ꯃꯍꯥꯛꯅ ꯍꯪꯒꯠꯆꯈꯤ, "ꯍꯦ ꯃꯨꯁꯜꯃꯥꯟꯁꯤꯡꯒꯤ ꯂꯨꯆꯤꯡꯕ, ꯃꯁꯤꯒꯤ ꯄ꯭ꯔꯃꯥꯟꯗꯤ ꯇꯤꯡꯈꯪ ꯄꯥꯟꯕ ꯎꯁꯥ ꯑꯃ ꯃꯤ ꯑꯃꯒꯤ ꯍꯛꯆꯥꯡꯗ ꯊꯨꯝꯅ ꯌꯩꯁꯤꯟꯈ꯭ꯔꯕ, ꯑꯗꯨꯒ ꯍꯛꯆꯥꯡꯒꯤ ꯀꯌꯥꯠ ꯈꯨꯗꯤꯡꯃꯛꯇ ꯊꯨꯡꯅ ꯌꯨꯁꯤꯟꯈ꯭ꯔꯕ ꯃꯇꯨꯡꯗ ꯇꯤꯡꯈꯪ ꯑꯗꯨꯕꯨ ꯈꯪꯆꯤꯡ ꯆꯤꯡꯕ ꯑꯗꯨꯒꯨꯝꯕꯅꯤ꯫" ꯃꯊꯛꯇ ꯄꯜꯂꯤꯕ ꯋꯥꯐꯝ ꯄꯨꯝꯅꯃꯛ ꯑꯁꯤ ꯁꯤꯕ ꯃꯇꯝꯒꯤ ꯇꯦꯜꯂꯞꯄ ꯁꯛꯇꯝꯅꯤ꯫ ꯃꯁꯤꯇ ꯅꯠꯇꯅ ꯃꯂꯤꯀꯨꯜ ꯃꯧꯠ, ꯊꯋꯥꯏ ꯂꯧꯕ ꯐꯔꯤꯁꯇꯥ ꯑꯃꯁꯨꯡ ꯃꯍꯥꯛꯀ ꯂꯣꯏꯅꯅ ꯂꯥꯛꯀꯗꯕ ꯐꯔꯤꯁꯇꯥꯁꯤꯡ ꯑꯗꯨ ꯎꯕꯗ ꯀꯤꯒꯗꯕ ꯑꯃꯁꯨꯡ ꯋꯥꯒꯗꯕ ꯑꯗꯨꯅ ꯇꯣꯉꯥꯟꯕꯅꯤ꯫ ꯍꯖꯔꯠ ꯏꯕ꯭ꯔꯥꯍꯤꯝ ꯑꯂꯩꯍꯤꯁꯁꯂꯥꯝꯅ ꯃꯂꯤꯀꯨꯜ ꯃꯧꯠꯇ ꯍꯥꯏ, "ꯒꯨꯅꯥꯒꯥꯔꯁꯤꯡꯒꯤ ꯊꯋꯥꯏ ꯂꯧꯕꯒꯤ ꯁꯛꯇꯝ ꯑꯗꯨ ꯑꯩꯉꯣꯟꯗ ꯎꯍꯜꯂꯨ꯫" ꯃꯂꯤꯀꯨꯜ ꯃꯧꯠꯅ ꯍꯪꯒꯠꯈꯤ, "ꯑꯗꯣꯝꯅ ꯃꯗꯨ ꯎꯔꯒ ꯈꯥꯡꯕ ꯉꯝꯂꯣꯏ꯫" ꯍꯖꯔꯠ ꯏꯕ꯭ꯔꯥꯍꯤꯝ ꯑꯂꯩꯍꯤꯁꯁꯂꯥꯝꯅ ꯍꯥꯏꯈꯤ, "ꯎꯕꯇ ꯎꯍꯜꯂꯨ, ꯑꯩꯍꯥꯛ ꯈꯥꯡꯕ ꯉꯝꯒꯅꯤ꯫" ꯃꯂꯤꯀꯨꯜ ꯃꯧꯠꯅ ꯍꯥꯏꯖꯈꯤ, "ꯐꯔꯦ, ꯑꯗꯨ ꯑꯣꯏꯔꯕꯗꯤ ꯃꯥꯏ ꯑꯃꯨꯛꯇ ꯂꯩꯊꯣꯛꯄꯤꯌꯨ꯫" ꯍꯖꯔꯠ ꯏꯕ꯭ꯔꯥꯍꯤꯝ ꯑꯂꯩꯍꯤꯁꯁꯂꯥꯝ ꯃꯥꯏ ꯂꯩꯊꯣꯛꯂꯝꯃꯤ꯫ ꯃꯂꯤꯀꯨꯜ ꯃꯧꯠꯅ ꯍꯥꯏꯔꯛꯈꯤ, "ꯍꯧꯖꯤꯛ ꯑꯩꯕꯨ ꯌꯦꯡꯕꯤꯔꯣ꯫" ꯍꯖꯔꯠ ꯏꯕ꯭ꯔꯥꯍꯤꯝ ꯑꯂꯩꯍꯤꯁꯁꯂꯥꯝꯅ ꯌꯦꯡꯈꯤꯕ ꯃꯇꯝꯗ ꯃꯨꯁꯤꯜ ꯃꯨꯕ, ꯆꯥꯎ ꯁꯥꯡꯂꯕ, ꯃꯁꯝ ꯃꯅꯥ ꯆꯞ ꯆꯞ ꯌꯨꯡꯂꯕ, ꯍꯥꯏꯅꯤꯡꯉꯥꯏ ꯂꯩꯇꯅ ꯅꯝꯊꯤꯔꯕ, ꯑꯃꯨꯕ ꯐꯤꯖꯣꯜ ꯁꯦꯠꯄ, ꯃꯌꯥ ꯑꯃꯁꯨꯡ ꯃꯅꯥꯇꯣꯟꯗꯒꯤ ꯃꯩꯔꯤ ꯀꯥꯝꯊꯣꯛꯄ, ꯇꯝꯊꯤꯔꯕ ꯁꯛꯇꯝ ꯑꯃ ꯎꯕ ꯐꯪꯈꯤ꯫ ꯃꯗꯨ ꯎꯕꯗ ꯍꯖꯔꯠ ꯏꯕ꯭ꯔꯥꯍꯤꯝ ꯑꯂꯩꯍꯤꯁꯁꯂꯥꯝ ꯒ꯭ꯌꯥꯟ ꯃꯥꯡꯈꯤ꯫ ꯀꯨꯏꯅ ꯂꯩꯔꯕ ꯃꯇꯨꯡꯗ ꯑꯃꯨꯛ ꯍꯟꯅ ꯒ꯭ꯌꯥꯟ ꯇꯥꯔꯛꯄ ꯃꯇꯝꯗꯗꯤ ꯃꯂꯤꯀꯨꯜ ꯃꯧꯠ ꯑꯗꯨ ꯍꯥꯟꯅꯒꯤ ꯁꯛꯇꯝꯗ ꯂꯩꯕ ꯎꯔꯝꯃꯤ꯫ ꯍꯖꯔꯠ ꯏꯕ꯭ꯔꯥꯍꯤꯝꯅ ꯍꯥꯏꯈꯤ, "ꯒꯨꯅꯥꯒꯥꯔꯁꯤꯡꯒꯤꯗꯃꯛꯇ ꯑꯇꯣꯞꯄ ꯑꯖꯥꯕ ꯑꯃꯠꯇ ꯄꯤꯗ꯭ꯔꯕꯁꯨ ꯃꯁꯤ ꯈꯛꯅ ꯑꯣꯛꯂꯕꯅꯤ꯫" ꯃꯁꯤ ꯒꯨꯅꯥꯒꯥꯔꯁꯤꯡꯒꯤ ꯊꯋꯥꯏ ꯂꯧꯕ ꯃꯇꯝꯗ ꯑꯣꯏꯕ ꯁꯛꯇꯝ ꯑꯗꯨꯅꯤ꯫ ꯑꯜꯂꯥꯍꯅ ꯍꯥꯏꯕ ꯏꯟꯕ ꯕꯟꯗꯥꯁꯤꯡꯒꯤ ꯊꯋꯥꯏ ꯂꯧꯕ ꯃꯇꯝꯗꯗꯤ ꯍꯥꯏꯅꯤꯡꯉꯥꯏ ꯂꯩꯇꯅ ꯐꯖꯔꯕ ꯁꯛꯇꯝꯗ ꯂꯥꯛꯍꯜꯂꯤ꯫ ꯍꯖꯔꯠ ꯏꯕ꯭ꯔꯥꯍꯤꯝ ꯑꯂꯩꯍꯤꯁꯁꯂꯥꯝꯅ ꯑꯃꯨꯛ ꯍꯟꯅ ꯌꯥꯊꯪ ꯄꯤꯈꯤ꯫ ꯅꯍꯥꯛꯅ ꯑꯐꯕ ꯃꯤꯁꯤꯡꯒꯤ ꯊꯋꯥꯏ ꯂꯧꯕꯒꯤ ꯁꯛꯇꯝ ꯑꯗꯨꯁꯨ ꯑꯩꯉꯣꯟꯗ ꯎꯍꯜꯂꯨ꯫ ꯃꯇꯝ ꯑꯗꯨꯗꯁꯨ ꯃꯂꯤꯀꯨꯜ ꯃꯧꯠꯅ ꯍꯥꯏꯖꯈꯤ, "ꯃꯥꯏ ꯂꯩꯊꯣꯛꯄꯤꯌꯨ꯫" ꯉꯥꯏꯍꯥꯛꯀꯤ ꯃꯇꯨꯡꯗ ꯑꯃꯨꯛ ꯍꯥꯏꯖꯈꯤ, "ꯍꯖꯔꯠ, ꯌꯦꯡꯕꯤꯔꯣ꯫" ꯍꯖꯔꯠ ꯏꯕ꯭ꯔꯥꯍꯤꯝꯅ ꯎꯕ ꯐꯪꯈꯤ, ꯃꯁꯛ ꯃꯇꯧ ꯐꯖꯔꯕ, ꯌꯥꯝꯅ ꯐꯖꯕ ꯐꯤꯖꯣꯜ ꯁꯦꯠꯄ, ꯅꯨꯡꯁꯤꯕ ꯃꯅꯝꯅ ꯍꯥꯔꯕ ꯄꯥꯈꯪ ꯑꯃ ꯂꯦꯞꯇꯨꯅ ꯂꯩ꯫ ꯍꯖꯔꯠ ꯏꯕ꯭ꯔꯥꯍꯤꯝꯅ ꯍꯥꯏꯈꯤ, "ꯃꯨꯁꯜꯃꯥꯟꯁꯤꯡꯒꯤꯗꯃꯛꯇꯗꯤ ꯑꯇꯣꯞꯄ ꯍꯔꯥꯎꯕ ꯑꯃꯁꯨꯡ ꯅꯨꯡꯉꯥꯏꯕ ꯑꯃꯠꯇ ꯐꯪꯗ꯭ꯔꯕꯁꯨ, ꯁꯤꯔꯝꯗꯥꯏꯗ ꯅꯍꯥꯛꯀꯤ ꯐꯖꯔꯕ ꯁꯛꯇꯝ ꯑꯁꯤ ꯎꯕꯈꯛꯅꯁꯨ ꯑꯣꯛꯂꯕꯅꯤ꯫" ꯍꯗꯤꯁ ꯑꯃꯗ ꯂꯥꯛꯏ, ꯑꯜꯂꯥꯍ ꯇꯥꯂꯥꯅ ꯌꯥꯕꯤꯕ ꯕꯟꯗꯥ ꯑꯃꯒꯤ ꯁꯤꯕ ꯃꯇꯝ ꯌꯧꯔꯛꯂꯕꯗꯤ, ꯃꯂꯤꯀꯨꯜ ꯃꯧꯠꯇ ꯍꯨꯀꯨꯝ ꯇꯧꯏ, "ꯐꯂꯥꯅ ꯕꯟꯗꯥ ꯑꯗꯨꯒꯤ ꯊꯋꯥꯏ ꯂꯧꯔꯛꯎ, ꯑꯩꯅ ꯃꯍꯥꯛꯀꯤ ꯄꯔꯤꯈꯥ ꯂꯧꯔꯕꯅꯤ, ꯑꯩꯅ ꯄꯥꯝꯕ ꯑꯗꯨꯃꯛ ꯃꯍꯥꯛꯅ ꯇꯧꯔꯦ, ꯃꯔꯝ ꯑꯗꯨꯅ ꯃꯍꯥꯛꯄꯨ ꯍꯔꯥꯎꯍꯜꯂꯨ, ꯅꯨꯡꯉꯥꯏꯍꯜꯂꯨ꯫" ꯃꯂꯤꯀꯨꯜ ꯃꯧꯠ ꯃꯍꯥꯛꯀꯤ ꯃꯅꯥꯛꯇ ꯂꯥꯛꯏ ꯑꯃꯁꯨꯡ ꯐꯔꯤꯁꯇꯥ 500 ꯃꯍꯥꯛꯀ ꯂꯣꯏꯅꯔꯛꯏ꯫ ꯐꯔꯤꯁꯇꯥ ꯈꯨꯗꯤꯡꯃꯛꯅ ꯀꯅꯥꯒꯨꯝꯕ ꯑꯃꯠꯇꯅ ꯄꯤꯈꯤꯗ꯭ꯔꯤꯕ ꯍꯔꯥꯎ ꯄꯥꯎ ꯑꯃ ꯄꯤ꯫ ꯃꯈꯣꯏꯅ ꯃꯅꯝ ꯅꯨꯡꯁꯤꯔꯕ ꯔꯩꯍꯥꯟꯒꯤ ꯎꯁꯥ ꯑꯃꯁꯨꯡ ꯖꯥꯐ꯭ꯔꯥꯟ ꯄꯥꯝꯕꯤ ꯄꯨꯔꯛꯏ꯫ ꯐꯔꯤꯁꯇꯥꯁꯤꯡ ꯑꯗꯨ ꯄꯔꯦꯡ ꯑꯅꯤ ꯊꯣꯛꯅ ꯂꯦꯞꯄꯤ꯫ ꯏꯕꯂꯤꯁꯅ ꯃꯑꯣꯡ ꯑꯁꯤ ꯎꯕꯗ ꯃꯀꯣꯛ ꯄꯥꯏꯗꯨꯅ ꯀꯞ ꯂꯥꯎꯕ ꯍꯧꯔꯛꯏ꯫ ꯃꯇꯝ ꯑꯗꯨꯗ ꯏꯕꯂꯤꯁꯀꯤ ꯃꯅꯥꯏ ꯃꯁꯜꯁꯤꯡꯅ ꯍꯪꯉꯤ, "ꯁꯥꯔ, ꯀꯔꯤꯅꯣ ꯇꯧꯔꯝꯂꯤꯕ ꯑꯁꯤꯕꯨ?" ꯏꯕꯂꯤꯁꯅ ꯍꯥꯏ, "ꯃꯥꯏꯄꯪꯕ ꯁꯥ, ꯃꯍꯥꯛꯅ ꯑꯜꯂꯥꯍꯒꯤ ꯍꯨꯀꯨꯝ ꯃꯇꯨꯡ ꯏꯟꯅ ꯑꯃꯜ ꯇꯧꯏ ꯍꯥꯏꯕ ꯑꯁꯤ ꯅꯈꯣꯏ ꯈꯪꯗꯕ꯭ꯔꯥ?" ꯃꯅꯥꯏ ꯃꯁꯜꯁꯤꯡ ꯑꯗꯨꯅ ꯈꯨꯝꯃꯤ, "ꯁꯥꯔ, ꯑꯩꯈꯣꯏꯅ ꯉꯝꯕ ꯃꯈꯩ ꯂꯃꯨꯛꯅꯍꯟꯅꯕ ꯍꯣꯠꯅꯖꯈꯤ, ꯑꯗꯨꯕꯨ ꯃꯍꯥꯛ ꯒꯨꯅꯥꯒꯤ ꯊꯕꯛꯁꯤꯡꯗꯒꯤ ꯊꯥꯞꯅ ꯑꯗꯨꯃꯛ ꯂꯩꯈꯤꯕꯅꯤ꯫" ꯍꯖꯔꯠ ꯇꯃꯤꯝ ꯗꯥꯔꯤ ꯔꯍꯃꯇꯨꯜꯂꯥꯍꯤ ꯑꯂꯩꯍꯤꯅ ꯍꯥꯏ, ꯑꯜꯂꯥꯍ ꯇꯥꯂꯥꯅ ꯃꯂꯤꯀꯨꯜ ꯃꯧꯠꯇ ꯍꯥꯏ, "ꯑꯩꯒꯤ ꯋꯥꯂꯤ ꯑꯗꯨꯒꯤ ꯃꯅꯥꯛꯇ ꯆꯠꯂꯨ ꯑꯃꯁꯨꯡ ꯃꯍꯥꯛꯀꯤ ꯊꯋꯥꯏ ꯄꯨꯔꯛꯎ꯫ ꯑꯩꯅ ꯃꯍꯥꯛꯄꯨ ꯅꯨꯡꯉꯥꯏꯕ ꯑꯃꯁꯨꯡ ꯑꯋꯥꯕ ꯃꯇꯝ ꯑꯅꯤꯃꯛꯇ ꯆꯥꯡꯌꯦꯡ ꯇꯧꯔꯕꯅꯤ꯫ ꯃꯍꯥꯛ ꯑꯩꯅ ꯄꯥꯝꯕ ꯑꯗꯨꯃꯛ ꯑꯣꯏꯔꯦ꯫ ꯍꯧꯖꯤꯛ ꯃꯍꯥꯛ ꯗꯨꯅꯤꯌꯥꯒꯤ ꯑꯋꯥ ꯑꯅꯥ ꯀꯌꯥꯗꯒꯤ ꯄꯣꯊꯥꯕ ꯐꯪꯖꯔꯁꯅꯨ꯫" ꯃꯂꯤꯀꯨꯜ ꯃꯧꯠ ꯐꯔꯤꯁꯇꯥ 500ꯒ ꯂꯣꯏꯅꯅ ꯃꯍꯥꯛꯀꯤ ꯃꯅꯥꯛꯇ ꯆꯠꯂꯤ꯫ ꯃꯈꯣꯏ ꯈꯨꯗꯤꯡꯃꯛꯅ ꯖꯟꯅꯠꯀꯤ ꯀꯐꯟ ꯐꯤꯖꯣꯜ ꯄꯨꯔꯛꯏ, ꯔꯩꯍꯥꯟꯒꯤ ꯂꯩ ꯆꯔꯣꯡꯁꯤꯡ ꯄꯨꯔꯛꯏ꯫ ꯂꯩ ꯑꯃꯃꯝꯗ ꯃꯆꯨ 20-20ꯒꯤ ꯂꯩꯅꯥ ꯄꯥꯜꯂꯤ꯫ ꯃꯆꯨ ꯈꯨꯗꯤꯡꯃꯛꯀꯤ ꯃꯅꯝꯁꯨ ꯇꯣꯉꯥꯜꯂꯤ꯫ ꯑꯗꯨꯒ ꯔꯦꯁꯝꯒꯤ ꯑꯉꯧꯕ ꯔꯨꯃꯥꯜ ꯑꯃꯗ ꯃꯨꯁꯀꯒꯤ ꯅꯨꯡꯁꯤꯔꯕ ꯃꯅꯝꯁꯨ ꯌꯥꯎꯏ꯫ ꯃꯂꯤꯀꯨꯜ ꯃꯧꯠꯅ ꯃꯍꯥꯛꯀꯤ ꯂꯨꯈꯝꯗ ꯊꯝꯃꯤ, ꯑꯗꯨꯒ ꯑꯇꯣꯞꯄ ꯐꯔꯤꯁꯇꯥꯁꯤꯡ ꯑꯗꯨꯅ ꯃꯍꯥꯛꯄꯨ ꯀꯣꯏꯁꯤꯜꯂꯤ ꯑꯃꯁꯨꯡ ꯃꯍꯥꯛꯀꯤ ꯀꯌꯥꯠ ꯈꯨꯗꯤꯡꯃꯛꯇ ꯃꯈꯣꯏꯅ ꯅꯥꯟꯊꯕꯤ, ꯂꯣꯏꯅꯅ ꯃꯨꯁꯀꯒꯤ ꯔꯨꯃꯥꯜ ꯑꯗꯨꯅ ꯃꯍꯥꯛꯀꯤ ꯈꯗꯥꯡ ꯃꯈꯥꯗ ꯊꯝꯃꯤ꯫ ꯖꯟꯅꯠꯀꯤ ꯊꯣꯡꯁꯤꯡ ꯍꯥꯡꯗꯣꯛꯂꯒ ꯃꯍꯥꯛꯄꯨ ꯎꯍꯜꯂꯤ꯫ ꯖꯟꯅꯠꯀꯤ ꯑꯅꯧ ꯑꯅꯧꯕ ꯄꯣꯠꯁꯛꯁꯤꯡ ꯑꯗꯨ ꯎꯍꯜꯂꯒ ꯑꯉꯥꯡꯁꯤꯡꯅ ꯀꯞꯄ ꯃꯇꯝꯗ ꯑꯍꯜ ꯂꯃꯟꯁꯤꯡꯅ ꯇꯣꯉꯥꯟ ꯇꯣꯉꯥꯟꯕ ꯄꯣꯠ ꯆꯩ ꯄꯤꯗꯨꯅ ꯊꯦꯝꯕ ꯑꯃꯁꯨꯡ ꯍꯔꯥꯎꯍꯟꯕ ꯑꯗꯨꯒꯨꯝꯅ ꯍꯔꯥꯎꯍꯜꯂꯤ꯫ ꯃꯍꯥꯛꯅ ꯐꯪꯂꯨꯒꯗꯕ ꯖꯟꯅꯠꯀꯤ ꯂꯩꯁꯥꯕꯤꯁꯤꯡ, ꯍꯨꯔꯁꯤꯡ, ꯖꯟꯅꯠꯀꯤ ꯎꯍꯩꯁꯤꯡ, ꯐꯤꯖꯣꯜꯁꯤꯡ ꯑꯁꯤꯅꯆꯤꯡꯕ ꯀꯌꯥ ꯎꯍꯜꯂꯤ꯫ ꯃꯍꯥꯛꯀꯤ ꯍꯨꯔꯁꯤꯡ ꯑꯗꯨꯅ ꯍꯔꯥꯎꯖꯕ ꯃꯔꯝꯗꯒꯤ ꯆꯣꯡꯐꯟꯗꯨꯅ ꯂꯩꯔꯤꯕ ꯑꯃꯁꯨꯡ ꯁꯤꯕ ꯃꯥꯕꯨ ꯉꯥꯏꯔꯤꯕ ꯑꯗꯨ ꯎꯔꯒ ꯎꯆꯦꯛꯅ ꯄꯣꯟꯗꯒꯤ ꯄꯥꯏꯊꯣꯛꯅꯤꯡꯕ ꯑꯗꯨꯒꯨꯝꯅ ꯊꯋꯥꯏꯒꯤ ꯆꯦꯛꯂꯥꯅ ꯍꯛꯆꯥꯡꯗꯒꯤ ꯄꯥꯏꯊꯣꯛꯄ ꯄꯥꯝꯂꯛꯏ꯫ ꯃꯂꯤꯀꯨꯜ ꯃꯧꯠꯅ ꯍꯥꯏ, "ꯍꯦ ꯕꯔꯀꯠ ꯂꯩꯔꯕ ꯊꯋꯥꯏ, ꯆꯠꯂꯁꯤ, ꯇꯤꯡꯈꯪ ꯄꯥꯟꯗ꯭ꯔꯕ ꯕꯣꯔꯣꯏ ꯍꯧꯕ ꯍꯩꯀꯣꯜ, ꯃꯔꯣꯜ ꯃꯔꯣꯜ ꯄꯥꯜꯂꯤꯕ ꯂꯐꯣꯏ ꯑꯃꯁꯨꯡ ꯄꯥꯛ ꯆꯥꯎꯅ ꯁꯟꯗꯣꯛꯂꯤꯕ ꯎꯔꯨꯝꯁꯤꯡ, ꯑꯆꯦꯟꯕ ꯏꯁꯤꯡ ꯐꯪꯕ ꯂꯝꯗꯝ ꯑꯗꯨꯗ꯫" ꯋꯥꯐꯝ ꯑꯁꯤ ꯁꯨꯔꯥ ꯋꯥꯀꯤꯌꯥꯒꯤ ꯑꯥꯌꯥꯠ ꯈꯔꯗ ꯑꯜꯂꯥꯍꯅ ꯇꯥꯛꯄꯤꯔꯤꯕ ꯑꯗꯨꯅꯤ꯫ ꯑꯥꯌꯥꯠ ꯑꯗꯨꯗꯤ ꯃꯈꯥꯒꯤ ꯑꯁꯤꯅꯤ: "في سدر مخضود وطلح منضود وظل ممدود"꯫ ꯃꯃꯥꯅ ꯃꯆꯥꯗ ꯅꯨꯡꯁꯤꯅ ꯍꯥꯏꯕ ꯑꯗꯨꯒꯨꯝꯅ ꯃꯂꯤꯀꯨꯜ ꯃꯧꯠꯅ ꯃꯍꯥꯛꯉꯣꯟꯗ ꯑꯊꯣꯠꯄ ꯋꯥ ꯍꯥꯏꯒꯅꯤ, ꯃꯔꯝꯗꯤ ꯃꯍꯥꯛꯅ ꯈꯪꯏ, ꯑꯩꯅ ꯊꯋꯥꯏ ꯂꯧꯒꯗꯧꯔꯤꯕ ꯃꯤ ꯑꯁꯦ ꯑꯜꯂꯥꯍ ꯇꯥꯂꯥꯒꯤ ꯃꯐꯝꯗ ꯑꯆꯥꯟꯕ ꯃꯤꯁꯛꯅꯤ꯫ ꯃꯇꯧ ꯑꯁꯨꯝꯅ ꯌꯥꯝꯗꯒꯤ ꯁꯝ ꯂꯧꯊꯣꯛꯄꯒꯨꯝ ꯌꯥꯝꯅ ꯀꯣꯝꯅ ꯑꯃꯁꯨꯡ ꯌꯥꯝꯅ ꯂꯥꯏꯅ ꯃꯍꯥꯛꯀꯤ ꯊꯋꯥꯏ ꯑꯗꯨ ꯍꯛꯆꯥꯡꯗꯒꯤ ꯂꯧꯊꯣꯛꯏ꯫ ꯊꯋꯥꯏꯅ ꯍꯛꯆꯥꯡꯗꯒꯤ ꯍꯦꯛ ꯊꯣꯛꯂꯛꯄ ꯃꯇꯝꯗ ꯐꯔꯤꯁꯇꯥ ꯄꯨꯝꯅꯃꯛꯅ ꯁꯂꯥꯝ ꯇꯧꯏ ꯑꯃꯁꯨꯡ ꯖꯟꯅꯠꯀꯤ ꯍꯔꯥꯎ ꯄꯥꯎ ꯄꯤ꯫ ꯋꯥꯐꯝ ꯑꯁꯤ ꯑꯜꯂꯥꯍꯅ ꯀꯨꯔꯥꯟꯗꯁꯨ ꯄꯟꯕꯤꯔꯤ, "الذين "تتوفاهم الملائكة طيبين"꯫ ꯀꯔꯤꯒꯨꯝꯕ ꯁꯤꯔꯤꯕ ꯃꯤ ꯑꯗꯨꯅ ꯈꯨꯗꯥꯒ ꯃꯔꯤ ꯅꯛꯁꯤꯟꯅꯕ ꯕꯟꯗꯥ ꯑꯣꯏꯔꯕꯗꯤ, ꯃꯍꯥꯛꯀꯤ ꯃꯇꯥꯡꯗ ꯑꯁꯨꯝꯅ ꯍꯥꯏꯕꯤꯔꯒꯅꯤ, "فروح وريحان وجنة نعيم"꯫ ꯊꯋꯥꯏꯅ ꯍꯛꯆꯥꯡꯒ ꯈꯥꯏꯅꯕ ꯃꯇꯝꯗ ꯍꯥꯏꯒꯅꯤ, "ꯅꯍꯥꯛꯄꯨ ꯑꯜꯂꯥꯍ ꯇꯥꯂꯥꯅ ꯑꯐꯕ ꯐꯣꯜ ꯄꯤꯅꯕꯤꯁꯅꯣ, ꯅꯍꯥꯛ ꯑꯜꯂꯥꯍ ꯇꯥꯂꯥꯒꯤ ꯏꯕꯥꯗꯠꯇ ꯃꯥꯡꯖꯤꯟ ꯊꯥꯕ ꯃꯤꯁꯛ ꯑꯃ ꯑꯣꯏꯔꯝꯃꯤ꯫ ꯃꯍꯥꯛꯀꯤ ꯑꯁꯥꯎꯕ ꯊꯕꯛꯇ ꯈꯣꯡ ꯊꯥꯡꯖꯤꯟꯕ ꯍꯩꯅꯔꯝꯗꯦ꯫ ꯉꯁꯤꯒꯤ ꯅꯨꯃꯤꯠ ꯑꯁꯤ ꯅꯍꯥꯛꯀꯤꯗꯃꯛꯇ ꯑꯐꯕ ꯅꯨꯃꯤꯠ ꯑꯃ ꯑꯣꯏꯖꯔꯣ꯫ ꯅꯍꯥꯛꯅ ꯅꯁꯥꯕꯨ ꯑꯖꯥꯕꯇꯒꯤ ꯀꯟꯖꯔꯦ, ꯑꯗꯨꯒ ꯑꯩꯕꯨꯁꯨ ꯀꯟꯕꯤꯔꯦ꯫" ꯃꯇꯧ ꯑꯁꯨꯝꯅ ꯍꯛꯆꯥꯡꯅꯁꯨ ꯊꯋꯥꯏꯗ ꯍꯥꯏ, ꯃꯍꯥꯛ ꯁꯤꯕ ꯃꯇꯝꯗ ꯃꯍꯥꯛꯅ ꯏꯕꯥꯗꯠ ꯇꯧꯔꯝꯕ ꯃꯐꯝ ꯈꯨꯗꯤꯡꯃꯛ ꯀꯞꯏ꯫ ꯃꯍꯥꯛꯀꯤ ꯑꯃꯜꯁꯤꯡ ꯀꯞꯂꯝꯕ ꯑꯁꯃꯥꯟꯒꯤ ꯊꯣꯡꯁꯤꯡ ꯑꯗꯨꯁꯨ ꯀꯞꯏ꯫ ꯃꯍꯥꯛꯀꯤ ꯑꯃꯜꯁꯤꯡ ꯀꯥꯈꯠꯂꯝꯕ ꯑꯁꯃꯥꯟꯒꯤ ꯊꯣꯡꯁꯤꯡ ꯑꯗꯨꯁꯨ ꯀꯞꯏ꯫ ꯑꯁꯨꯝꯅ ꯃꯍꯥꯛꯀꯤ ꯔꯤꯖꯛ ꯊꯥꯔꯛꯂꯝꯕ ꯊꯣꯡꯁꯤꯡꯁꯨ ꯀꯞꯏ꯫ ꯃꯁꯤꯒꯤ ꯃꯇꯨꯡꯗ ꯐꯔꯤꯁꯇꯥ 500 ꯑꯗꯨꯅ ꯃꯌꯦꯠꯀꯤ ꯑꯀꯣꯏꯕꯗ ꯂꯦꯞꯄꯤ꯫ ꯃꯍꯥꯛꯄꯨ ꯏꯔꯨꯖꯕ ꯃꯇꯝꯗ ꯐꯔꯤꯁꯇꯥꯁꯤꯡ ꯑꯗꯨꯁꯨ ꯌꯥꯎꯏ꯫ ꯃꯈꯣꯏꯅ ꯄꯨꯔꯛꯄ ꯀꯐꯟ ꯐꯤ ꯑꯗꯨ ꯁꯦꯠꯆꯤꯟꯕꯤ꯫ ꯊꯥꯎ ꯇꯩꯕ ꯃꯇꯝꯗꯁꯨ ꯃꯈꯣꯏꯅ ꯄꯨꯔꯛꯄ ꯃꯅꯝ ꯅꯨꯡꯁꯤꯕ ꯊꯥꯎ ꯑꯗꯨ ꯍꯥꯟꯅ ꯇꯩꯕꯤ꯫ ꯃꯁꯤꯒꯤ ꯃꯇꯨꯡꯗ ꯃꯈꯣꯏꯅ ꯌꯨꯝꯒꯤ ꯊꯣꯡꯗꯒꯤ ꯀꯕꯔ ꯐꯥꯎꯕ ꯅꯥꯀꯜ ꯌꯦꯠ ꯑꯣꯏꯗ ꯂꯦꯞꯇꯨꯅ ꯗꯨꯋꯥ ꯑꯃꯁꯨꯡ ꯏꯁꯇꯤꯒꯐꯥꯔꯒ ꯂꯣꯏꯅꯅ ꯇꯔꯥꯝ ꯇꯔꯥꯝꯅ ꯑꯣꯛꯁꯤꯜꯂꯤ꯫ ꯐꯖꯔꯕ ꯊꯧꯔꯥꯡ ꯑꯃꯁꯨꯡ ꯆꯪꯈꯣꯜꯂꯕ ꯊꯧꯗꯣꯛ ꯑꯁꯤ ꯎꯕꯗ ꯁꯩꯇꯥꯟꯅ ꯃꯁꯤꯡꯈꯥ ꯀꯥꯏꯕ ꯃꯈꯩ ꯈꯦꯛ ꯂꯥꯎꯗꯨꯅ ꯀꯞꯄꯤ ꯑꯃꯁꯨꯡ ꯃꯍꯥꯛꯀꯤ ꯈꯣꯡꯂꯣꯏꯁꯤꯡꯗ ꯍꯥꯏ, "ꯅꯈꯣꯏ ꯄꯨꯝꯅꯃꯛ ꯁꯤꯈ꯭ꯔꯣ꯫ ꯃꯍꯥꯛꯄꯨ ꯀꯔꯝꯅ ꯅꯥꯟꯊꯣꯛꯍꯟꯈ꯭ꯔꯤꯕꯅꯣ?" ꯃꯈꯣꯏꯅ ꯈꯨꯝꯂꯛꯏ, "ꯃꯍꯥꯛꯇꯤ ꯄꯥꯞꯀꯤ ꯊꯕꯛ ꯇꯧꯖꯗꯕ ꯃꯤꯅꯤ, ꯑꯩꯈꯣꯏꯒꯤ ꯀꯔꯤ ꯎꯄꯥꯏ ꯂꯩ?" ꯃꯁꯤꯒꯤ ꯃꯇꯨꯡꯗ ꯃꯜꯀꯨꯜ ꯃꯧꯠꯅ ꯊꯋꯥꯏ ꯑꯗꯨ ꯄꯨꯔꯒ ꯑꯁꯃꯥꯟꯗ ꯄꯥꯏꯈꯠꯄ ꯃꯇꯝꯗ ꯍꯖꯔꯠ ꯖꯤꯕ꯭ꯔꯥꯏꯜ ꯑꯂꯩꯍꯤ ꯁꯂꯥꯝꯅ ꯐꯔꯤꯁꯇꯥ 70,000ꯒ ꯂꯣꯏꯅꯅ ꯇꯔꯥꯝꯅ ꯑꯣꯛꯏ꯫ ꯐꯔꯤꯁꯇꯥꯁꯤꯡꯅ ꯑꯜꯂꯥꯍꯒꯤ ꯃꯥꯏꯀꯩꯗꯒꯤ ꯍꯔꯥꯎ ꯄꯥꯎ ꯄꯤ꯫ ꯃꯁꯤꯒꯤ ꯃꯇꯨꯡꯗ ꯃꯜꯀꯨꯜ ꯃꯧꯠꯅ ꯃꯥꯕꯨ ꯑꯔꯁ ꯐꯥꯎꯕ ꯄꯨꯈꯠꯂꯤ꯫ ꯃꯐꯝ ꯑꯗꯨ ꯌꯧꯔꯒ ꯊꯋꯥꯏꯅ ꯁꯖꯗꯥ ꯇꯧꯏ꯫ ꯑꯜꯂꯥꯍ ꯇꯥꯂꯥꯅ ꯍꯨꯀꯨꯝ ꯇꯧꯏ, "ꯑꯩꯒꯤ ꯕꯟꯗꯥꯒꯤ ꯊꯋꯥꯏ ꯑꯁꯤꯕꯨ ꯁꯤꯗ꯭ꯔꯤꯟ ꯃꯈꯗꯨꯗ ꯋ ꯇꯜꯍꯤꯝ ꯃꯟꯖꯨꯗꯇ ꯊꯝꯕꯤꯌꯨ꯫" ꯑꯁꯤꯕ ꯍꯛꯆꯥꯡ ꯑꯗꯨꯕꯨ ꯀꯕꯔꯗ ꯊꯥꯡꯊꯔꯕ ꯃꯇꯨꯡꯗ ꯃꯍꯥꯛꯀꯤ ꯅꯃꯥꯖꯅ ꯌꯦꯠꯂꯣꯝꯗ ꯂꯦꯞꯄꯤ, ꯔꯣꯖꯥꯅ ꯑꯣꯏꯔꯣꯝꯗ, ꯀꯨꯔꯥꯟꯒꯤ ꯇꯤꯂꯥꯋꯠ ꯑꯃꯁꯨꯡ ꯑꯜꯂꯥꯍꯒꯤ ꯖꯤꯀꯤꯔꯅ ꯂꯨꯈꯣꯝꯗ, ꯖꯃꯥꯠꯀꯤ ꯅꯃꯥꯖꯒꯤꯗꯃꯛꯇ ꯆꯠꯂꯝꯕꯒꯤ ꯅꯦꯀꯤ ꯑꯗꯨꯅ ꯈꯨꯌꯥꯔꯣꯝꯗ ꯂꯦꯞꯄꯤ꯫ ꯑꯋꯥ ꯑꯅꯥꯗ ꯁꯕꯔ ꯇꯧꯈꯤꯕ ꯑꯗꯨꯅ ꯅꯥꯀꯜ ꯑꯃꯗ ꯂꯦꯞꯄꯤ꯫ ꯃꯁꯤꯒꯤ ꯃꯇꯨꯡꯗ ꯑꯖꯥꯕꯅ ꯀꯕꯔ ꯑꯗꯨꯗ ꯃꯉꯛ ꯇꯤꯡꯊꯣꯔꯛꯏ ꯑꯃꯁꯨꯡ ꯍꯛꯆꯥꯡ ꯑꯗꯨꯒꯤ ꯃꯅꯥꯛꯇ ꯆꯪꯕ ꯍꯧꯔꯛꯏ꯫ ꯑꯗꯨꯕꯨ ꯃꯥꯏꯀꯩ ꯈꯨꯗꯤꯡꯃꯛꯇꯒꯤ ꯃꯍꯥꯛꯀꯤ ꯑꯃꯜꯁꯤꯡ ꯑꯗꯨꯅ ꯍꯥꯏꯔꯛꯏ, "ꯊꯥꯞꯅ ꯆꯠꯈ꯭ꯔꯣ, ꯈꯨꯗꯥꯒꯤ ꯀꯁꯝ, ꯃꯍꯥꯛ ꯑꯁꯤ ꯗꯨꯅꯤꯌꯥꯗ ꯑꯋꯥꯕꯒꯤ ꯑꯋꯥꯕ ꯉꯥꯛꯇ ꯊꯦꯡꯅꯔꯝꯂꯒ ꯂꯥꯛꯂꯤꯕꯅꯤ, ꯍꯧꯖꯤꯛ ꯈꯛꯇ ꯄꯣꯊꯥꯕ ꯐꯪꯗ꯭ꯔꯤꯕꯅꯤ꯫" ꯃꯇꯧ ꯑꯁꯨꯝꯅ ꯑꯜꯂꯥꯍꯒꯤ ꯋꯥꯂꯤ ꯑꯗꯨꯕꯨ ꯃꯥꯒꯤ ꯏꯕꯥꯗꯠꯅ ꯀꯣꯏꯁꯤꯟꯗꯨꯅ ꯊꯝꯈꯤ꯫ ꯎꯄꯥꯏ ꯂꯩꯇ꯭ꯔꯗꯨꯅ ꯑꯖꯥꯕ ꯑꯗꯨ ꯍꯟꯗꯨꯅ ꯆꯠꯈꯤ꯫ ꯅꯥꯀꯜ ꯑꯃꯗ ꯂꯦꯞꯂꯤꯕ ꯃꯍꯥꯛꯀꯤ ꯁꯕꯔ ꯑꯗꯨꯅ ꯏꯕꯥꯗꯠꯁꯤꯡ ꯑꯗꯨꯗ ꯍꯥꯏꯔꯛꯏ, "ꯑꯩ ꯉꯁꯥꯏꯗꯒꯤ ꯌꯦꯡꯗꯨꯅ ꯂꯩꯔꯝꯕꯅꯤ꯫ ꯅꯈꯣꯏꯒꯤ ꯃꯅꯨꯡꯗꯒꯤ ꯀꯅꯥꯒꯨꯝꯕ ꯏꯕꯥꯗꯠ ꯑꯃꯅ ꯁꯣꯟꯊꯔꯛꯂꯕꯗꯤ ꯃꯇꯦꯡ ꯄꯥꯡꯒꯦ ꯈꯟꯗꯨꯅ꯫ ꯑꯗꯨꯕꯨ ꯑꯜꯂꯥꯍꯒꯤ ꯁꯨꯀꯔꯅꯤ, ꯅꯈꯣꯏ ꯃꯌꯥꯝꯅ ꯃꯥꯕꯨ ꯇꯥꯟꯊꯣꯛꯈ꯭ꯔꯦ꯫ ꯍꯧꯖꯤꯛꯇꯤ ꯑꯩꯅ ꯑꯃꯜ ꯅꯃꯥ ꯑꯣꯟꯕ ꯃꯇꯝꯗ ꯀꯥꯟꯅꯕ ꯐꯪꯍꯜꯂꯒꯅꯤ꯫" ꯁꯤꯒꯤ ꯃꯇꯨꯡꯗ ꯁꯤꯕ ꯃꯤ ꯑꯗꯨꯒꯤ ꯃꯅꯥꯛꯇ ꯐꯔꯤꯁꯇꯥ ꯑꯅꯤ ꯂꯥꯛꯏ꯫ ꯃꯈꯣꯏꯒꯤ ꯃꯃꯤꯠꯁꯤꯡ ꯑꯗꯨ ꯅꯣꯡꯊꯥꯡ ꯀꯨꯞꯄꯗꯒꯤ ꯍꯦꯟꯅ ꯂꯪꯉꯤ, ꯈꯣꯟꯖꯦꯜꯅ ꯅꯣꯡ ꯈꯥꯛꯄꯗꯒꯤ ꯍꯦꯟꯅ ꯀꯜꯂꯤ꯫ ꯃꯌꯥꯁꯤꯡ ꯑꯗꯨ ꯁꯟꯒꯤ ꯃꯌꯥꯒꯨꯝ, ꯁꯟꯒꯤ ꯃꯆꯤꯒꯨꯝ ꯁꯥꯡꯉꯤ꯫ ꯁꯣꯔ ꯍꯣꯟꯕꯗ ꯃꯩꯒꯤ ꯃꯩꯔꯤ ꯋꯥꯡꯅ ꯋꯥꯡꯅ ꯀꯥꯝꯊꯣꯛꯏ꯫ ꯃꯁꯝ ꯑꯗꯨ ꯃꯈꯣꯡ ꯐꯥꯎꯕ ꯁꯥꯡꯉꯤ꯫ ꯃꯔꯦꯡꯕꯥꯟ ꯑꯃꯗꯒꯤ ꯑꯃ ꯐꯥꯎꯕꯅ ꯅꯨꯃꯤꯠ ꯀꯌꯥꯅꯤꯃꯨꯛ ꯆꯪꯅ ꯆꯠꯄ ꯂꯝꯕꯤꯃꯨꯛ ꯁꯥꯡꯉꯤ꯫ ꯃꯤꯅꯨꯡꯁꯤ ꯈꯪꯕ ꯑꯃꯁꯨꯡ ꯊꯣꯠꯅꯧꯕꯒꯤ ꯋꯥ ꯑꯃꯠꯇ ꯂꯩꯇꯦ꯫ ꯃꯈꯣꯏ ꯑꯅꯤ ꯑꯗꯨꯕꯨ ꯃꯨꯟꯀꯔ ꯅꯀꯤꯔ ꯀꯧꯏ꯫ ꯃꯈꯣꯏ ꯑꯅꯤꯃꯛꯅ ꯗꯨꯅꯤꯌꯥꯒꯤ ꯖꯤꯟꯅꯥꯠ ꯑꯃꯁꯨꯡ ꯏꯟꯁꯥꯟ ꯄꯨꯜꯂꯒꯁꯨ ꯊꯥꯡꯒꯠꯄ ꯉꯝꯂꯔꯣꯏꯗꯕ ꯅꯨꯡꯊꯪ ꯑꯃꯃꯝ ꯄꯥꯏꯔꯤ꯫ ꯃꯈꯣꯏ ꯑꯅꯤꯃꯛꯅ ꯑꯁꯤꯕ ꯑꯗꯨꯗ ꯍꯥꯏ, "ꯍꯧꯒꯠꯂꯒ ꯐꯝꯃꯨ"꯫ ꯑꯁꯤꯕ ꯑꯗꯨ ꯊꯨꯅꯃꯛ ꯍꯧꯒꯠꯇꯨꯅ ꯐꯝꯃꯤ ꯑꯃꯁꯨꯡ ꯀꯥꯐꯟ ꯐꯤ ꯑꯗꯨ ꯀꯣꯛꯇꯒꯤ ꯅꯤꯡꯖꯣꯟ ꯐꯥꯎꯕ ꯅꯥꯟꯊꯔꯛꯏ꯫ ꯃꯈꯣꯏ ꯑꯅꯤꯅ ꯍꯪꯉꯤ, "ꯅꯪꯒꯤ ꯃꯄꯨ ꯀꯅꯥꯅꯣ? ꯅꯍꯥꯛꯀꯤ ꯗꯤꯟ ꯀꯔꯤꯅꯣ? ꯅꯍꯥꯛꯀꯤ ꯅꯕꯤꯒꯤ ꯃꯃꯤꯡ ꯀꯔꯤ ꯀꯧꯏ?" ꯑꯁꯤꯕ ꯑꯗꯨꯅ ꯈꯨꯝꯃꯤ, "ꯑꯩꯒꯤ ꯃꯄꯨ ꯑꯜꯂꯥꯍꯅꯤ, ꯑꯩꯒꯤ ꯗꯤꯟ ꯏꯁꯂꯥꯝꯅꯤ ꯑꯃꯁꯨꯡ ꯑꯩꯒꯤ ꯅꯕꯤ ꯃꯨꯍꯝꯃꯗꯨꯔ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅꯤ"꯫ ꯃꯈꯣꯏꯅ ꯍꯥꯏ, "ꯅꯍꯥꯛꯅ ꯍꯥꯏꯔꯤꯕ ꯑꯗꯨ ꯆꯨꯝꯃꯤ"꯫ ꯃꯁꯤꯒꯤ ꯃꯇꯨꯡꯗ ꯀꯕꯔ ꯑꯗꯨ ꯍꯥꯏꯅꯤꯡꯉꯥꯏ ꯂꯩꯇꯅ ꯄꯥꯛ ꯆꯥꯎꯍꯜꯂꯤ꯫ ꯑꯗꯨꯒꯤ ꯃꯇꯨꯡꯗ ꯃꯈꯣꯏꯅ ꯍꯥꯏ, "ꯃꯊꯛꯂꯣꯝꯗ ꯌꯦꯡꯈꯠꯂꯨ, ꯑꯜꯂꯥꯍꯒꯤ ꯃꯔꯨꯞ ꯑꯆꯥꯟꯕ ꯃꯗꯨ ꯅꯪꯒꯤ ꯂꯩꯐꯝꯅꯤ꯫ ꯃꯊꯛꯂꯣꯝꯗ ꯌꯦꯡꯈꯠꯂꯨ"꯫ ꯃꯍꯥꯛꯅ ꯌꯦꯡꯈꯠꯄ ꯃꯇꯝꯗ ꯖꯟꯅꯠ ꯎꯕ ꯐꯪꯉꯤ꯫ ꯐꯔꯤꯁꯇꯥ ꯑꯅꯤ ꯑꯗꯨꯅ ꯍꯥꯏ, "ꯑꯦ ꯑꯜꯂꯥꯍꯒꯤ ꯃꯔꯨꯞ ꯑꯆꯥꯟꯕ, ꯃꯗꯨ ꯅꯪꯒꯤ ꯂꯩꯐꯝꯅꯤ꯫ ꯃꯁꯤ ꯅꯍꯥꯛꯅ ꯑꯜꯂꯥꯍ ꯇꯥꯂꯥꯒꯤ ꯍꯨꯀꯨꯝꯁꯤꯡ ꯏꯟꯗꯨꯅ ꯄꯨꯟꯁꯤ ꯂꯦꯜꯂꯛꯈꯤꯕ ꯃꯔꯝꯗꯒꯤ ꯄꯤꯅꯕꯤꯔꯤꯕꯅꯤ"꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤꯅ ꯀꯁꯝ ꯆꯥꯔꯒ ꯍꯥꯏꯕꯤꯔꯝꯃꯤ, ꯃꯍꯥꯛꯅ ꯃꯗꯨꯗ ꯍꯔꯥꯎꯒꯗꯕ ꯑꯗꯨ ꯇꯝꯗꯨꯅ ꯊꯣꯛꯂꯔꯣꯏ꯫ ꯃꯁꯤꯒꯤ ꯃꯇꯨꯡꯗ ꯐꯔꯤꯁꯇꯥꯁꯤꯡꯅ ꯑꯃꯨꯛ ꯍꯥꯏ, "ꯈꯣꯡ ꯃꯈꯥꯗ ꯑꯃꯨꯛ ꯌꯦꯡꯉꯨ"꯫ ꯃꯍꯥꯛꯅ ꯌꯦꯡꯕꯗ ꯗꯨꯖꯛ ꯎꯕ ꯐꯪꯉꯤ꯫ ꯐꯔꯤꯁꯇꯥꯁꯤꯡꯅ ꯍꯥꯏ, "ꯍꯦ ꯑꯜꯂꯥꯍꯒꯤ ꯋꯂꯤ, ꯅꯍꯥꯛ ꯃꯗꯨꯗꯒꯤ ꯍꯤꯡꯖꯔꯕꯅꯤ"꯫ ꯃꯁꯤꯗꯁꯨ ꯑꯁꯤꯕ ꯑꯗꯨ ꯍꯥꯏꯅꯤꯡꯉꯥꯏ ꯂꯩꯇꯅ ꯍꯔꯥꯎꯒꯅꯤ꯫ ꯃꯁꯤꯒꯤ ꯃꯇꯨꯡꯗ ꯀꯕꯔ ꯑꯗꯨꯗ ꯖꯟꯅꯠꯀꯤ ꯃꯥꯏꯀꯩꯗ ꯄꯥꯟꯕ ꯊꯣꯡ 67 ꯍꯥꯡꯗꯣꯛꯄꯤ꯫ ꯊꯣꯡꯁꯤꯡ ꯑꯗꯨꯗꯒꯤ ꯖꯟꯅꯠꯀꯤ ꯑꯏꯪꯕ ꯅꯨꯡꯁꯤꯠ ꯑꯃꯁꯨꯡ ꯅꯨꯡꯁꯤꯔꯕ ꯃꯅꯝꯁꯤꯡ ꯂꯥꯛꯀꯅꯤ꯫ ꯃꯑꯣꯡ ꯑꯁꯨꯝꯅ ꯀꯌꯥꯃꯠ ꯐꯥꯎꯕ ꯂꯩꯒꯅꯤ꯫ ꯍꯧꯖꯤꯛ ꯃꯁꯤꯒꯤ ꯑꯣꯟꯅ ꯇꯩꯅꯕꯗ ꯕꯦꯏꯃꯥꯟꯁꯤꯡꯒꯤ ꯁꯤꯕ ꯃꯇꯝꯒꯤ ꯍꯥꯂꯠ ꯇꯥꯕꯤꯔꯣ꯫ ꯑꯜꯂꯥꯍ ꯇꯥꯂꯥꯅ ꯃꯂꯤꯀꯨꯜ ꯃꯧꯠꯇ ꯍꯨꯀꯨꯝ ꯇꯧꯏ, "ꯆꯠꯂꯨ ꯑꯩꯒꯤ ꯗꯨꯁꯃꯟꯒꯤ ꯃꯅꯥꯛꯇ ꯑꯃꯁꯨꯡ ꯃꯍꯥꯛꯀꯤ ꯊꯋꯥꯏ ꯂꯧꯔꯛꯎ꯫ ꯑꯩꯅ ꯃꯉꯣꯟꯗ ꯃꯈꯜ ꯃꯊꯦꯜꯒꯤ ꯅꯤꯌꯥꯃꯠꯁꯤꯡ ꯃꯔꯥꯡ ꯀꯥꯏꯅ ꯄꯤꯕꯅꯤ, ꯑꯗꯨꯕꯨ ꯃꯍꯥꯛꯅ ꯑꯩꯒꯤ ꯃꯥꯌꯣꯛꯇ ꯊꯕꯛ ꯇꯧꯕ ꯇꯣꯛꯇꯦ꯫ ꯉꯁꯤꯗꯤ ꯃꯍꯥꯛ ꯗꯟꯗꯤ ꯄꯤꯔꯒꯅꯤ꯫" ꯃꯂꯤꯀꯨꯜ ꯃꯧꯠꯅ ꯑꯀꯤꯕ ꯁꯛꯇꯝ ꯑꯃꯗ ꯃꯍꯥꯛꯀꯤ ꯃꯅꯥꯛꯇ ꯂꯥꯛꯏ꯫ ꯃꯃꯤꯠ 12 ꯄꯥꯜꯂꯤ꯫ ꯖꯍꯟꯅꯝꯒꯤ ꯃꯩꯅ ꯁꯥꯕ ꯑꯆꯧꯕ ꯆꯩꯇꯨꯞ ꯑꯃꯁꯨꯡ ꯇꯤꯡꯈꯪ ꯄꯥꯟꯕ ꯁꯥꯖꯩꯁꯤꯡ ꯄꯥꯏꯔꯤ꯫ ꯃꯂꯤꯀꯨꯜ ꯃꯧꯠꯅ ꯌꯧꯔꯛꯄꯒ ꯃꯩꯒꯤ ꯆꯩꯇꯨꯞ ꯑꯗꯨꯅ ꯐꯨꯕ ꯍꯧꯔꯛꯏ, ꯂꯣꯏꯅꯅ ꯇꯤꯡꯈꯪꯁꯤꯡ ꯑꯗꯨꯅ ꯁꯤꯡꯂꯤ ꯁꯤꯡꯅꯥꯎꯁꯤꯡꯗ ꯊꯨꯝꯅ ꯌꯩꯁꯤꯜꯂꯤ ꯑꯃꯁꯨꯡ ꯑꯃꯨꯛ ꯍꯟꯅ ꯁꯠꯇꯣꯛꯏ꯫ ꯑꯗꯨꯒ ꯑꯇꯣꯞꯄ ꯐꯔꯤꯁꯇꯥꯁꯤꯡ ꯑꯗꯨꯅꯁꯨ ꯃꯩꯒꯤ ꯁꯥꯖꯩꯁꯤꯡ ꯑꯗꯨꯅ ꯃꯃꯥꯏ ꯑꯃꯁꯨꯡ ꯃꯊꯨꯟꯗ ꯐꯨꯕ ꯍꯧꯔꯛꯏ꯫ ꯃꯗꯨꯗ ꯃꯤ ꯑꯗꯨ ꯒ꯭ꯌꯥꯟ ꯃꯥꯡꯂꯛꯏ꯫ ꯃꯈꯣꯡꯒꯤ ꯈꯣꯡꯁꯥꯁꯤꯡꯗꯒꯤ ꯊꯋꯥꯏ ꯂꯧꯊꯣꯛꯂꯒ ꯈꯨꯔꯥꯏꯗ ꯊꯝꯃꯤ, ꯑꯗꯨꯒ ꯍꯟꯅ ꯍꯟꯅ ꯐꯨꯔꯛꯏ꯫ ꯃꯇꯨꯡꯗ ꯊꯋꯥꯏ ꯑꯗꯨ ꯈꯨꯎꯗ ꯊꯝꯃꯤ, ꯃꯊꯪꯗ ꯄꯨꯛꯇ, ꯄꯨꯛꯇꯒꯤ ꯑꯃꯨꯛ ꯊꯕꯥꯛꯇ ꯊꯤꯡꯗꯨꯅ ꯊꯝꯃꯤ꯫ ꯇꯥꯟꯖꯥ ꯑꯁꯤꯗ ꯐꯔꯤꯁꯇꯥꯁꯤꯡꯅ ꯖꯍꯟꯅꯝꯒꯤ ꯃꯩꯇꯥꯟꯁꯤꯡ ꯑꯗꯨ ꯈꯗꯥꯡꯒꯤ ꯃꯈꯥꯗ ꯊꯝꯃꯤ꯫ ꯑꯗꯨꯒ ꯃꯂꯤꯀꯨꯜ ꯃꯧꯠꯅ ꯍꯥꯏ, "ꯍꯦ ꯂꯝꯍꯦꯜꯂꯕ ꯊꯋꯥꯏ, ꯊꯣꯛꯂꯛꯎ, ꯖꯍꯟꯅꯝꯒꯤ ꯃꯩꯈꯨ ꯑꯃꯁꯨꯡ ꯑꯁꯧꯕ ꯏꯁꯤꯡꯒꯤ ꯃꯥꯏꯀꯩꯗ꯫" ꯊꯋꯥꯏꯅ ꯍꯛꯆꯥꯡꯗꯒꯤ ꯀꯥꯏꯅꯔꯕ ꯃꯇꯨꯡꯗ ꯃꯍꯥꯛꯅ ꯍꯛꯆꯥꯡꯗ ꯑꯣꯟꯁꯤꯟꯗꯨꯅ ꯍꯥꯏ, "ꯑꯜꯂꯥꯍ ꯇꯥꯂꯥꯅ ꯅꯍꯥꯛꯄꯨ ꯐꯠꯇꯕ ꯐꯜ ꯄꯤꯔꯁꯅꯨ, ꯅꯪꯅ ꯑꯩꯕꯨ ꯑꯜꯂꯥꯍꯅ ꯌꯥꯗꯕ ꯊꯕꯛꯁꯤꯡꯗ ꯃꯥꯡꯖꯤꯟ ꯊꯥꯍꯜꯂꯝꯃꯤ, ꯑꯗꯨꯒ ꯑꯜꯂꯥꯍꯅ ꯄꯥꯝꯕ ꯊꯕꯛꯁꯤꯡꯗꯒꯤ ꯃꯥꯏ ꯂꯩꯊꯣꯛꯍꯜꯂꯤ꯫ ꯍꯧꯖꯤꯛꯇꯤ ꯅꯍꯥꯛꯁꯨ ꯕꯔꯕꯥꯗ ꯇꯥꯔꯦ, ꯑꯗꯨꯒ ꯑꯩꯕꯨꯁꯨ ꯕꯔꯕꯥꯗ ꯇꯥꯍꯜꯂꯦ꯫" ꯋꯥꯐꯝ ꯑꯁꯤꯃꯛ ꯍꯛꯆꯥꯡꯅꯁꯨ ꯊꯋꯥꯏꯗ ꯍꯥꯏ꯫ ꯃꯍꯥꯛꯅ ꯒꯨꯅꯥ ꯇꯧꯈꯤꯕ ꯃꯐꯝꯁꯤꯡ ꯑꯗꯨꯅꯁꯨ ꯃꯍꯥꯛꯄꯨ ꯁꯥꯞ ꯇꯧꯏ꯫ ꯁꯩꯇꯥꯟꯒꯤ ꯈꯣꯡꯂꯣꯏꯁꯤꯡꯅ ꯊꯨꯅ ꯌꯥꯡꯅ ꯆꯠꯂꯒ ꯃꯈꯣꯏꯒꯤ ꯁꯔꯗꯥꯔꯗ ꯄꯥꯎ ꯄꯤ, ꯃꯗꯨꯗꯤ ꯑꯩꯈꯣꯏꯅ ꯀꯟꯅ ꯍꯣꯠꯅꯕꯗꯒꯤ ꯃꯤ ꯑꯃ ꯗꯨꯖꯛ ꯌꯧꯍꯟꯈ꯭ꯔꯦ꯫ ꯃꯍꯥꯛꯄꯨ ꯗꯐꯟ ꯇꯧꯔꯕ ꯃꯇꯨꯡꯗ ꯀꯕꯔꯅ ꯆꯞꯁꯤꯟꯕ ꯃꯔꯝꯗꯒꯤ ꯃꯍꯥꯛꯀꯤ ꯍꯨꯝꯗꯥꯡ ꯁꯔꯨꯁꯤꯡ ꯑꯗꯨ ꯀꯔꯟ ꯇꯥꯔꯒꯅꯤ, ꯑꯃꯨꯕ ꯂꯤꯟꯒꯤ ꯂꯤꯟꯁꯤꯡ ꯊꯥꯖꯤꯜꯂꯒꯅꯤ꯫ ꯃꯈꯣꯏꯁꯤꯡ ꯑꯗꯨꯅ ꯃꯥꯒꯤ ꯃꯅꯥꯇꯣꯟ ꯑꯃꯁꯨꯡ ꯈꯣꯡꯕꯤꯗꯒꯤ ꯆꯤꯛꯄ ꯍꯧꯔꯛꯏ꯫ ꯑꯁꯨꯝ ꯑꯁꯨꯝ ꯆꯤꯛꯂꯛꯄꯗ ꯃꯌꯥꯗ ꯂꯤꯟ ꯑꯅꯤꯃꯛ ꯐꯪꯖꯤꯟꯅꯩ꯫ ꯃꯌꯥꯏꯗ ꯂꯤꯟ ꯑꯅꯤꯃꯛ ꯐꯪꯖꯤꯟꯅꯩ꯫ ꯃꯗꯨꯒꯤ ꯃꯇꯨꯡꯗ ꯃꯨꯡꯀꯔ ꯅꯀꯤꯔ ꯂꯥꯛꯇꯨꯅ ꯃꯉꯣꯟꯗ ꯍꯥꯟꯅ ꯃꯊꯛꯇ ꯍꯪꯈ꯭ꯔꯤꯕ ꯋꯥꯍꯪ ꯑꯗꯨꯃꯛ ꯍꯪꯉꯤ꯫ ꯋꯥꯍꯪ ꯈꯨꯗꯤꯡꯃꯛꯀꯤ ꯄꯥꯎꯈꯨꯝꯗ ꯃꯍꯥꯛꯅ ꯍꯥꯏ, "ꯑꯩ ꯈꯪꯗꯦ" ꯍꯥꯏꯅ ꯈꯨꯝꯃꯤ꯫ ꯃꯍꯥꯛꯀꯤ ꯄꯥꯎꯈꯨꯝ ꯇꯥꯔꯕ ꯃꯇꯨꯡꯗ ꯃꯩꯒꯤ ꯁꯥꯖꯩ ꯑꯗꯨꯅ ꯀꯟꯅ ꯐꯨꯕ ꯃꯔꯝꯗꯒꯤ ꯀꯕꯔ ꯃꯁꯥ ꯄꯨꯝꯕꯗ ꯃꯩꯔꯤꯛꯁꯤꯡ ꯄꯨꯝꯂꯪ ꯂꯪꯉꯤ꯫ ꯃꯇꯨꯡꯗ ꯃꯉꯣꯟꯗ ꯍꯥꯏ, "ꯃꯊꯛꯂꯣꯝꯗ ꯌꯦꯡꯈꯠꯂꯨ꯫" ꯃꯍꯥꯛꯅ ꯌꯦꯡꯈꯠꯄ ꯃꯇꯝꯗ ꯖꯟꯅꯠꯀꯤ ꯊꯣꯡꯁꯤꯡ ꯍꯥꯡꯗꯣꯛꯇꯨꯅ ꯂꯩꯕ ꯎꯏ꯫ ꯐꯔꯁꯇꯥꯁꯤꯡꯅ ꯍꯥꯏ, "ꯑꯜꯂꯥꯍꯒꯤ ꯗꯨꯁꯃꯟ, ꯀꯔꯤꯒꯨꯝꯕ ꯅꯍꯥꯛꯅ ꯑꯜꯂꯥꯍ ꯇꯥꯂꯥꯒꯤ ꯍꯨꯀꯨꯝꯁꯤꯡ ꯏꯜꯂꯝꯂꯕꯗꯤ ꯃꯁꯤ ꯅꯪꯒꯤ ꯂꯩꯐꯝ ꯑꯣꯏꯔꯝꯒꯗꯕꯅꯤ꯫" ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯑꯜꯂꯥꯍꯒꯤ ꯀꯁꯝ, ꯃꯇꯝ ꯑꯗꯨꯗ ꯃꯍꯥꯛꯅ ꯆꯤꯟꯇꯥ ꯇꯧꯒꯗꯕ ꯑꯗꯨ ꯇꯝꯗꯨꯅ ꯊꯣꯛꯂꯔꯣꯏ, ꯗꯨꯖꯛꯀꯤ ꯊꯣꯡ ꯍꯥꯡꯗꯣꯛꯂꯒꯅꯤ꯫" ꯑꯗꯨ ꯐꯔꯤꯁꯇꯥꯅ ꯍꯥꯏꯔꯛꯀꯅꯤ, "ꯑꯜꯂꯥꯍꯒꯤ ꯗꯨꯁꯃꯟ, ꯍꯧꯖꯤꯛꯇꯤ ꯃꯁꯤ ꯅꯪꯒꯤ ꯂꯩꯐꯝ ꯑꯣꯏꯔꯕꯅꯤ꯫ ꯃꯁꯤ ꯅꯍꯥꯛꯅ ꯑꯜꯂꯥꯍꯒꯤ ꯌꯥꯊꯪ ꯏꯜꯂꯛꯈꯤꯗꯕ ꯑꯗꯨꯒꯤ ꯐꯣꯜꯅꯤ꯫" ꯃꯁꯤꯒꯤ ꯃꯇꯨꯡꯗ ꯀꯕꯔ ꯑꯗꯨꯗ ꯖꯍꯟꯅꯝꯒꯤ ꯊꯣꯡ 67 ꯍꯥꯡꯗꯣꯛꯀꯅꯤ꯫ ꯃꯗꯨꯗꯒꯤ ꯑꯁꯥꯕ ꯅꯨꯡꯁꯤꯠ ꯑꯃꯁꯨꯡ ꯃꯩꯈꯨ ꯀꯌꯥꯃꯠ ꯐꯥꯎꯕ ꯂꯥꯛꯀꯅꯤ꯫ ꯍꯗꯤꯁꯀꯤ ꯏꯃꯥꯝꯁꯤꯡꯅ ꯍꯗꯤꯁ ꯑꯁꯤꯒꯤ ꯁꯅꯗꯀꯤ ꯃꯔꯝꯗ ꯆꯤꯡꯅꯕ ꯈꯔ ꯐꯣꯡꯗꯣꯛꯏ꯫ ꯑꯗꯨꯝ ꯑꯣꯏꯅꯃꯛ, ꯑꯇꯣꯞꯄ ꯍꯗꯤꯁ ꯀꯌꯥꯃꯨꯛꯅꯁꯨ ꯍꯗꯤꯁ ꯑꯁꯤꯕꯨ ꯇꯥꯏꯠ ꯇꯧꯕ ꯊꯦꯡꯅꯩ꯫ ꯏꯠꯇꯤꯍꯥꯐ꯫ ꯃꯔꯨꯑꯣꯏꯅ ꯃꯁꯤ ꯍꯖꯔꯠ ꯕꯔꯥ ꯕꯤꯟ ꯑꯖꯤꯕ ꯑꯃꯁꯨꯡ ꯍꯖꯔꯠ ꯑꯕꯨ ꯍꯨꯔꯩꯔꯥ ꯔꯖꯤꯌꯜꯂꯥꯍꯨ ꯇꯥꯂꯥ ꯑꯟꯍꯨꯒꯤ ꯔꯤꯋꯥꯌꯠꯁꯤꯡꯅꯤ꯫ ꯃꯁꯤ ꯃꯤꯁꯀꯥꯠ ꯁꯔꯤꯐꯀꯤ ꯀꯤꯇꯥꯕꯨꯜ ꯖꯅꯥꯖꯥ ꯑꯃꯁꯨꯡ ꯕꯥꯕꯨ ꯏꯁꯕꯥꯇꯤ ꯑꯖꯥꯕꯤꯜ ꯀꯕꯔꯗ ꯌꯥꯎꯔꯤ꯫ ꯃꯁꯤꯒꯤ ꯑꯔꯊ ꯌꯦꯡꯕꯤꯅꯤꯡꯂꯕꯗꯤ ꯃꯖꯥꯍꯤꯔ ꯍꯛꯇ ꯎꯕ ꯐꯪꯒꯅꯤ꯫ ꯃꯊꯛꯀꯤ ꯋꯥꯐꯝꯁꯤꯡ ꯑꯁꯤ ꯌꯥꯝꯅ ꯑꯀꯟꯕ ꯑꯃ ꯑꯣꯏꯕꯅ ꯃꯇꯝ ꯈꯨꯗꯤꯡꯃꯛꯇ ꯃꯁꯤꯒꯤ ꯋꯥꯈꯜ ꯊꯝꯒꯗꯕꯅꯤ꯫ ꯍꯗꯤꯁ ꯀꯌꯥꯃꯨꯛꯇ ꯊꯧꯗꯣꯛꯁꯤꯡ ꯑꯁꯤꯒꯤ ꯃꯔꯝꯗ ꯃꯁꯤꯒꯤ ꯋꯥꯈꯜ ꯃꯔꯝꯗ ꯄꯜꯂꯤ꯫ ꯃꯌꯥꯝ ꯑꯗꯨꯒꯤ ꯃꯅꯨꯡꯗꯒꯤ ꯍꯗꯤꯁ ꯑꯃꯈꯛꯀꯤ ꯑꯔꯊ ꯑꯁꯤ ꯏꯖꯕꯅꯤ꯫ ꯄꯨꯝꯅꯃꯛ ꯑꯁꯦ ꯑꯜꯂꯥꯍꯒꯤ ꯆꯨꯝꯂꯕ ꯕꯤꯆꯥꯔ ꯑꯗꯨꯒꯤ ꯃꯈꯥꯗ ꯄꯤꯕ ꯑꯖꯥꯕꯅꯤ, ꯃꯔꯝꯗꯤ ꯃꯤꯑꯣꯏꯕ ꯖꯥꯇꯤꯕꯨ ꯗꯨꯅꯤꯌꯥꯗ ꯁꯨꯞꯅꯒꯤ ꯑꯜꯂꯥꯍꯒꯤ ꯏꯕꯥꯗꯠ ꯇꯧꯅꯕꯒꯤ ꯂꯥꯠꯅꯕ ꯈꯛꯀꯤꯗꯃꯛ ꯊꯥꯔꯛꯂꯤꯕꯅꯤ꯫ وما خلقت الجن والإنس إلا ليعبدون꯫ ꯑꯗꯨꯒ ꯃꯁꯤꯃꯁꯨ ꯈꯪꯍꯟꯕꯤꯔꯤꯕꯅꯤ ꯃꯗꯨꯗꯤ ꯄꯨꯟꯁꯤꯒꯤ ꯃꯇꯝ ꯈꯔ ꯄꯤꯅꯕꯤꯔꯤꯕ ꯑꯁꯦ ꯑꯜꯂꯥꯍꯅ ꯃꯤꯑꯣꯏꯕꯗ ꯄꯤꯅꯕꯤꯈꯤꯕ ꯈꯨꯗꯣꯜ ꯃꯌꯥꯝ ꯑꯗꯨꯒꯤ ꯃꯍꯨꯠꯇ ꯀꯔꯝ ꯀꯔꯝꯕ ꯑꯐꯕ ꯊꯕꯛ ꯇꯧꯔꯛꯄꯒꯦ ꯍꯥꯏꯕ ꯑꯁꯤ ꯌꯦꯡꯅꯕꯒꯤꯗꯃꯛꯇꯅꯤ꯫ ꯃꯥꯅ ꯃꯥꯅ ꯇꯧꯔꯛꯄ ꯑꯗꯨꯒꯤ ꯔꯤꯖꯜ, ꯐꯣꯜ ꯈꯪꯍꯟꯅꯕꯒꯤꯗꯃꯛꯇ ꯁꯤꯍꯜꯂꯤꯕꯅꯤ꯫ تبارك الذي بيده الملك وهو على كل شيء قدير الذي خلق الموت والحياة ليبلوكم أيكم أحسن عملا꯫ ꯃꯇꯤꯛ ꯃꯒꯨꯟ ꯂꯩꯔꯕ ꯃꯄꯨ ꯃꯍꯥꯛꯀꯤ ꯈꯨꯠꯇ ꯁꯪꯁꯥꯔ ꯄꯨꯝꯅꯃꯛꯀꯤ ꯁꯥꯁꯟ ꯂꯩ꯫ ꯃꯍꯥꯛꯇꯤ ꯄꯣꯠ ꯑꯃꯁꯨꯡ ꯊꯕꯛ ꯈꯨꯗꯤꯡꯃꯛꯇ ꯁꯛꯇꯤ ꯂꯩ꯫ ꯃꯍꯥꯛꯅ ꯁꯤꯕ ꯑꯃꯁꯨꯡ ꯍꯤꯡꯕ ꯑꯅꯤꯃꯛꯄꯨ ꯁꯦꯝꯕꯤ꯫ ꯃꯁꯤ ꯅꯈꯣꯏꯒꯤ ꯃꯅꯨꯡꯗꯒꯤ ꯀꯅꯥꯅ ꯍꯦꯟꯅ ꯑꯐꯕ ꯑꯃꯜ ꯇꯧꯕꯒꯦ ꯍꯥꯏꯕꯒꯤ ꯆꯥꯡꯌꯦꯡ ꯇꯧꯅꯕꯒꯤꯗꯃꯛꯇꯅꯤ꯫ ꯗꯨꯅꯤꯌꯥ ꯑꯁꯤ ꯄꯔꯤꯈꯥ ꯊꯥꯐꯝꯅꯤ, ꯑꯗꯨꯒ ꯖꯤꯟꯅꯥꯠ ꯑꯃꯁꯨꯡ ꯏꯟꯁꯥꯟ ꯑꯅꯤꯃꯛ ꯑꯜꯂꯥꯍꯅ ꯄꯥꯝꯕ ꯅꯤꯌꯝ ꯑꯗꯨꯒꯤ ꯃꯇꯨꯡ ꯏꯟꯅ ꯏꯕꯥꯗꯠ ꯇꯧꯅꯕꯒꯤꯗꯃꯛꯇ ꯁꯦꯝꯈ꯭ꯔꯕꯅꯤ꯫ ꯗꯨꯅꯤꯌꯥꯒꯤ ꯍꯔꯥꯎ ꯅꯨꯡꯉꯥꯏꯕ ꯑꯃꯁꯨꯡ ꯑꯄꯥꯝ ꯅꯨꯡꯁꯤ ꯃꯌꯥꯝ ꯑꯁꯤ ꯏꯕꯥꯗꯠꯀꯤ ꯃꯇꯦꯡ ꯑꯣꯏꯅꯕꯒꯤꯗꯃꯛꯇ ꯇꯉꯥꯏ ꯐꯗꯕ ꯊꯥꯛ ꯑꯗꯨ ꯐꯥꯎꯕꯇ ꯀꯥꯟꯅꯕ ꯂꯧꯅꯕꯒꯤꯗꯃꯛꯇ ꯄꯤꯅꯕꯤꯔꯛꯈꯤꯕꯅꯤ꯫ ꯇꯉꯥꯏ ꯐꯗꯕꯗ ꯁꯤꯖꯤꯟꯅꯈ꯭ꯔꯕ ꯃꯇꯨꯡ ꯏꯟꯅ ꯂꯦꯝꯍꯧꯕꯁꯤꯡ ꯑꯗꯨꯅ ꯑꯥꯈꯤꯔꯠꯇ ꯏꯁꯥꯒꯤ ꯀꯥꯟꯅꯕꯒꯤꯗꯃꯛꯇ ꯑꯜꯂꯥꯍ ꯇꯥꯂꯥꯒꯤ ꯈꯖꯥꯅꯥꯗ ꯖꯃꯥ ꯇꯧꯁꯤꯟꯒꯗꯕꯅꯤ꯫ ꯑꯗꯨꯕꯨ ꯑꯩꯈꯣꯏꯅ ꯊꯧꯁꯥꯗꯕꯗꯒꯤ ꯑꯩꯈꯣꯏꯕꯨ ꯗꯨꯅꯤꯌꯥꯗ ꯀꯔꯤꯒꯤꯗꯃꯛꯇ ꯊꯥꯔꯛꯂꯤꯕꯅꯣ? ꯃꯥꯜ ꯁꯥꯅꯆꯤꯡꯕ ꯀꯥꯟꯅꯕ ꯌꯥꯕ ꯃꯆꯥꯛ ꯃꯌꯥꯝ ꯑꯁꯤꯅ ꯀꯔꯤꯒꯤꯗꯃꯛ ꯄꯤꯔꯛꯈꯤꯕꯅꯣ ꯍꯥꯏꯕ ꯑꯁꯤꯕꯨ ꯀꯥꯎꯊꯣꯛꯂꯒ ꯀꯛꯉꯥꯎꯅꯗꯨꯅ ꯂꯩꯔꯤꯕ ꯑꯁꯦ ꯀꯌꯥꯗ ꯂꯥꯟꯈ꯭ꯔꯕ ꯑꯃꯁꯨꯡ ꯀꯌꯥꯗ ꯄꯪꯈ꯭ꯔꯕꯅꯣ? ꯌꯥꯝꯅ ꯅꯤꯡꯉꯝꯂꯣꯏꯗꯕ ꯋꯥꯐꯝꯅꯤ꯫ ꯑꯍꯤꯡ ꯅꯨꯡꯊꯤꯜꯗ ꯑꯋꯥꯕ ꯀꯌꯥ ꯃꯥꯌꯣꯛꯅꯗꯨꯅ ꯏꯁꯥꯒꯤꯗꯃꯛꯇ ꯈꯔꯆ ꯇꯧꯕ ꯐꯥꯎꯕꯗ ꯄꯥꯝꯃꯨꯖꯗꯨꯅ ꯄꯩꯁꯤꯜꯂꯤꯕ ꯂꯟ ꯊꯨꯝ ꯃꯌꯥꯝ ꯑꯁꯤ ꯃꯤꯒꯤꯗꯃꯛ ꯊꯥꯗꯣꯛꯂꯝꯂꯒ ꯈꯨꯠ ꯏꯍꯥꯡ ꯍꯥꯡꯅ ꯍꯟꯈꯤꯕ ꯃꯇꯝ ꯑꯗꯨꯗ ꯀꯔꯤ ꯑꯣꯏꯒꯅꯤ? ꯃꯇꯝ ꯑꯗꯨꯗꯅꯤ ꯈꯪꯉꯝꯂꯣꯏꯗꯕ ꯃꯩꯆꯥꯛ ꯑꯃ ꯑꯣꯏꯒꯗꯧꯔꯤꯕ, ꯑꯩꯈꯣꯏꯗ ꯂꯧꯁꯤꯡ ꯈꯖꯤꯛꯇꯪ ꯐꯥꯎꯕ ꯌꯥꯎꯕ ꯑꯣꯏꯔꯕꯗꯤ, ꯑꯆꯤꯛꯄ ꯃꯐꯝ ꯑꯃꯗ ꯐꯝꯗꯨꯅ ꯈꯟꯐꯝ ꯊꯣꯛꯄꯅꯤ, ꯃꯗꯨꯗꯤ ꯀꯔꯤꯒꯨꯝꯕ ꯇꯥꯟꯖꯥ ꯑꯁꯤꯃꯛꯇꯗ ꯁꯤꯕ ꯇꯥꯔꯕꯗꯤ ꯑꯩ ꯀꯔꯤ ꯑꯣꯏꯒꯅꯤ ꯑꯃꯁꯨꯡ ꯀꯨꯝꯖꯥ ꯀꯌꯥꯗꯒꯤ ꯄꯩꯁꯤꯜꯂꯛꯂꯤꯕ ꯃꯌꯥꯝ ꯑꯁꯤꯅ ꯀꯔꯤ ꯑꯣꯏꯍꯧꯒꯅꯤ? ꯑꯜꯂꯥꯍ ꯄꯥꯛꯅ ꯑꯩꯈꯣꯏ ꯈꯨꯗꯤꯡꯃꯛ ꯇꯥꯔꯤꯕꯁꯤꯗ ꯍꯦꯟꯒꯠ ꯊꯣꯏꯒꯅ ꯑꯃꯜꯒꯤ ꯇꯧꯐꯤꯛ ꯄꯤꯅꯕꯤꯁꯅꯨ꯫